ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯃꯇꯝꯒꯤ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯄꯥꯃꯨꯕꯤꯒꯤ ꯅꯨꯄꯥ ꯇꯦꯂꯦꯝꯕꯗꯨ ꯃꯌꯨꯝ ꯊꯥꯗꯣꯛꯂꯒ ꯆꯠꯂꯝꯗꯥꯏꯒꯤ ꯃꯥꯅ ꯄꯨꯒꯗꯕ ꯄꯣꯠꯆꯩꯁꯤꯡꯗꯨ ꯅꯨꯃꯤꯗꯥꯡ ꯆꯥꯛꯆꯥꯃꯥꯡꯗ ꯂꯣꯏꯁꯤꯜꯂꯤ꯫ ꯄꯥꯃꯨꯕꯤꯁꯨ ꯃꯔꯦꯡꯖꯨꯝꯗ ꯐꯗꯤ ꯑꯃꯁꯨ ꯌꯥꯜꯂꯤ꯫ ꯑꯗꯨꯒ ꯃꯆꯥꯅꯤꯄꯥ ꯆꯠꯄ ꯍꯩꯇ꯭ꯔꯤꯕꯗꯨꯒ ꯃꯄꯥꯒ ꯃꯃꯥꯒꯅ ꯊꯨꯞꯄꯒ ꯊꯝꯂꯤꯕ ꯇꯦꯂꯦꯝꯕꯒꯤ ꯐꯤꯔꯣꯜꯁꯤꯡꯗꯨ ꯐꯝꯅ ꯐꯝꯅ ꯀꯟꯅ ꯆꯈꯥꯏꯔꯤ꯫ ꯇꯦꯂꯦꯝꯕꯗꯨ ꯈꯥꯎꯗ ꯐꯤ ꯍꯥꯞꯅ ꯍꯥꯞꯅ ꯄꯥꯃꯨꯕꯤꯗ "ꯏꯃꯥꯒ ꯀꯧꯅꯧꯀꯣ, ꯍꯌꯦꯡꯋꯥꯏ ꯁꯤꯕ ꯅꯨꯃꯤꯠꯇ ꯀꯧꯕꯗꯨꯗꯤ ꯏꯃꯥꯅ ꯇꯥꯗꯧꯕ ꯅꯠꯇꯦ." "ꯑꯁ ꯀꯔꯤꯅꯣ, ꯅꯆꯥꯅꯨꯄꯥꯁꯦ ꯐꯤ ꯂꯣꯏꯅ ꯆꯈꯥꯏꯔꯦ, ꯀꯃꯥꯏ ꯇꯧꯅꯤ ꯁꯤꯗꯤ?" "ꯑꯣ ꯐꯖꯔꯦꯅꯦ ꯁꯤꯗꯤ꯫ ꯐꯤꯁꯦ ꯍꯣꯔꯦꯟ ꯃꯥꯅ ꯇꯨꯝꯈ꯭ꯔꯀꯥꯟꯗꯅꯦ ꯊꯨꯞꯂꯁꯤ꯫ ꯏꯃꯥꯗꯤ ꯆꯥꯛ ꯆꯥꯍꯧꯔꯤꯕ꯭ꯔꯣ?" "ꯍꯣꯏ ꯆꯥꯍꯧꯔꯕꯅꯤ." "ꯆꯥꯛꯀ ꯇꯣꯛꯈ꯭ꯔꯕ ꯖꯥꯠꯂꯥ? ꯆꯥꯛ ꯏꯟꯁꯥꯡ ꯑꯣꯛꯏ ꯑꯣꯛꯇꯦ ꯀꯥꯏꯅ ꯍꯥꯏꯐꯦꯠ ꯍꯪꯕꯤꯔꯨꯆꯣꯗꯅ." "ꯑꯁ ꯀꯧꯁꯨ ꯀꯧꯅꯗꯅ ꯀꯃꯥꯏꯅ ꯍꯪꯗꯧꯔꯤꯅꯣ?" "ꯅꯣꯏꯅꯤ ꯀꯧꯅꯗꯕꯗꯨꯅꯤꯅꯦ ꯑꯩꯅ ꯀꯣꯛ ꯁꯥꯔꯤꯁꯦ꯫ ꯏꯃꯥꯁꯨ ꯅꯪꯅ ꯀꯧꯔꯛꯇ꯭ꯔꯗꯤ ꯀꯧꯔꯣꯏꯅ ꯑꯅꯝ ꯀꯟꯗꯅ ꯂꯩꯈ꯭ꯔꯦ꯫ ꯅꯪꯁꯨ ꯏꯃꯥꯅ ꯀꯧꯔꯛꯇ꯭ꯔꯤ ꯐꯥꯎꯕ ꯀꯧꯔꯣꯏꯅ ꯃꯨꯛꯇꯅ ꯂꯩꯔꯗꯤ ꯅꯣꯏꯅꯤꯗꯤ ꯀꯔꯝ ꯀꯥꯟꯗ ꯀꯧꯅꯗꯣꯏꯕ? ꯀꯩꯁꯨ ꯂꯩꯇꯕ ꯋꯥ ꯑꯃꯒꯤꯕꯨ ꯀꯧꯅꯔꯣꯏꯅ ꯀꯧꯅꯗ꯭ꯔꯤꯕ ꯅꯣꯏ ꯑꯅꯤꯒꯤ ꯀꯣꯛꯁꯦ ꯑꯉꯛꯄꯅꯤ ꯏꯕꯦꯝꯃ." "ꯇꯥꯝꯆꯥ, ꯀꯩꯁꯨ ꯂꯩꯇꯕ ꯋꯥꯍꯧ ꯅꯠꯇꯤꯌꯦ ꯅꯨꯃꯤꯠꯇꯣ." "ꯑꯦ ꯀꯌꯥꯝ ꯂꯨꯕ ꯋꯥꯍꯧꯒꯤꯅꯣꯅꯦ ꯅꯣꯏ ꯑꯅꯤꯅ ꯈꯠꯅꯔꯤꯕꯗꯨꯕꯣ? ꯄꯥꯛꯅꯝ ꯊꯨꯝ ꯌꯥꯛꯂꯝꯕꯒꯤ ꯅꯠꯇ꯭ꯔꯣ? ꯏꯃꯥꯗꯤ ꯊꯨꯝ ꯆꯥꯗꯕꯅꯦ, ꯑꯗꯨꯒ ꯃꯁꯥꯏꯁꯨ ꯈꯔ ꯁꯥꯎꯒꯟꯕꯅꯦ ꯑꯍꯜ ꯑꯣꯏꯁꯤꯜꯂꯛꯄꯒꯤ꯫ ꯌꯣꯡꯅ ꯑꯃꯨꯛ ꯆꯤꯛ, ꯂꯤꯟ ꯈꯥꯔꯧꯅ ꯑꯃꯨꯛ ꯆꯤꯛ, ꯍꯧꯗꯣꯡꯅ ꯑꯃꯨꯛ ꯆꯤꯛ, ꯍꯨꯏꯅ ꯑꯃꯨꯛ ꯆꯤꯛ, ꯏꯃꯥꯗ ꯆꯤꯛꯇꯕ ꯁꯥ ꯑꯃꯠꯇ ꯂꯩꯇ꯭ꯔꯕꯅꯤ꯫ ꯃꯗꯨꯒꯤ ꯃꯍꯨꯁꯤꯡꯗꯨꯅꯅꯤ ꯏꯃꯥꯅ ꯁꯥꯎꯒꯠꯂꯤꯕꯁꯦ꯫ ꯑꯗꯨꯅ ꯑꯩꯅ ꯅꯪꯉꯣꯟꯗ ꯃꯥꯟꯅꯅꯨ, ꯅꯪꯅ ꯑꯉꯥꯡꯅꯤ, ꯌꯨꯝꯁꯤꯒꯤ ꯃꯧꯅꯤ ꯍꯥꯏꯔꯤꯕꯁꯤꯅꯤ꯫ ꯕꯥꯖꯤꯗꯤ ꯍꯜꯂꯛꯈ꯭ꯔꯕ ꯖꯥꯠꯂꯣ?" "ꯃꯥ ꯌꯣꯡꯅ ꯆꯤꯛꯀꯦꯔꯥ ꯂꯤꯟꯅ ꯆꯤꯛꯀꯦꯔꯥ, ꯄꯥꯛꯅꯝꯗ ꯊꯨꯝ ꯈꯔ ꯌꯥꯛꯄꯩꯕꯨ ꯑꯗꯨꯃꯥꯏꯅ ꯃꯤꯗ ꯀꯅꯥ ꯆꯩꯅꯒꯦ? ꯑꯩꯅ ꯍꯧꯕ ꯄꯥꯛꯅꯝ ꯁꯨꯡꯆꯥ ꯆꯥꯔꯣꯏ ꯍꯥꯏꯕꯗꯨꯗꯤ ꯑꯩꯁꯨ ꯌꯨꯝꯁꯤꯗ ꯂꯥꯛꯄ ꯀꯨꯏꯗ꯭ꯔꯤꯕ ꯃꯧꯅꯤ, ꯃꯤꯒꯤ ꯃꯃꯥꯡꯗ ꯏꯀꯥꯏꯅꯦ." ꯆꯥꯛꯈꯨꯝꯗꯒꯤ ꯃꯃꯥꯅ "ꯏꯕꯨꯡꯉꯣ, ꯆꯥꯛ ꯈꯤꯇ ꯍꯥꯞꯄꯨ ꯂꯥꯎꯅꯦ ꯅꯣꯏꯕꯣ, ꯍꯨꯏꯒꯤ ꯆꯥꯛ ꯊꯥꯔꯝꯒꯦ." "ꯑꯕꯦꯝ, ꯏꯃꯥꯒꯤ ꯆꯥꯛ ꯈꯤꯇ ꯍꯥꯞꯄꯤꯔꯨꯆꯣꯆꯣ." "ꯑꯁ ꯈꯤꯔꯦ ꯍꯦꯛ ꯑꯣꯏꯕ, ꯅꯪ ꯀꯣꯛ ꯍꯥꯞꯄꯨꯕ ꯌꯥꯕꯁꯤꯕꯨ." "ꯑꯦ ꯏꯃꯥꯅ ꯀꯧꯔꯤꯕꯁꯤ ꯅꯪꯅꯤꯅꯦ, ꯁꯦ ꯆꯠꯂꯣ, ꯆꯥꯛꯇꯣ ꯑꯃꯨꯛꯇ ꯍꯥꯞꯄꯤꯔꯨꯆꯣ." "ꯈꯪꯗ꯭ꯔꯦꯗ ꯑꯉꯥꯡꯁꯤꯒ, ꯏꯃꯥꯒ ꯅꯣꯏ ꯑꯅꯤꯅ ꯇꯧꯍꯧꯗꯧꯔꯤꯕꯁꯦ ꯑꯩ ꯀꯣꯛ ꯉꯥꯎꯏ꯫ ꯕꯥꯖꯤ ꯍꯥꯏꯔꯦ ꯑꯉꯥꯡ ꯂꯧꯕꯤꯗꯧ ꯅꯠꯇꯦ, ꯏꯃꯥꯒ ꯅꯣꯏ ꯑꯅꯤ ꯀꯧꯅꯗ꯭ꯔꯤ ꯐꯥꯎꯕ ꯑꯉꯥꯡ ꯂꯧꯔꯣꯏꯅ ꯂꯩꯈ꯭ꯔꯦ." "ꯕꯥꯖꯤꯅ ꯅꯣꯏꯅꯤꯅ ꯊꯣꯡꯕ ꯆꯥꯛꯀ ꯆꯥꯔꯣꯏꯅ ꯑꯃꯨꯛ ꯍꯥꯏꯔꯛꯂꯗꯤ ꯅꯣꯏꯅꯤ ꯀꯣꯛ ꯁꯥꯁꯅꯤꯀꯣ." ꯇꯦꯂꯦꯝꯕꯒꯤ ꯃꯄꯥ ꯈꯣꯃꯩꯗꯣ ꯃꯥꯒꯤ ꯀꯥꯔꯣꯝꯗ ꯆꯪꯈꯤꯕ ꯇꯦꯂꯦꯝꯕꯅ ꯎꯏ꯫ "ꯕꯥꯖꯤꯁꯨ ꯆꯪꯈ꯭ꯔꯦ, ꯕꯥꯖꯤꯒꯤ ꯆꯥꯛꯁꯨ ꯊꯥꯡꯗꯣꯛꯄꯤꯔꯝꯃꯣ." ꯈꯣꯃꯩꯗꯣ ꯃꯥꯒꯤ ꯀꯥꯗꯒꯤ ꯈꯨꯗꯩ ꯍꯣꯡꯅ ꯍꯣꯡꯅ "ꯏꯕꯨꯡꯉꯣ, ꯅꯪꯕꯨ ꯍꯌꯦꯡ ꯀꯔꯝ ꯀꯥꯟꯗ ꯊꯣꯛꯀꯗꯣꯏꯕ? ꯑꯌꯨꯛꯂꯣ ꯅꯨꯡꯊꯤꯜꯂꯣ ꯅꯨꯃꯤꯗꯥꯡ ꯋꯥꯏꯔꯝꯂꯣ ꯍꯥ? ꯅꯨꯃꯤꯠ ꯀꯌꯥꯅꯤ ꯂꯩꯔꯛꯀꯗꯣꯏꯕ? ꯑꯗꯨꯒ ꯅꯃꯥꯒ ꯏꯕꯦꯝꯃꯒꯅ ꯀꯃꯥꯏ ꯇꯧꯕ?" "ꯕꯥꯖꯤ, ꯏꯃꯥꯒ ꯑꯕꯦꯝꯒ ꯀꯩ ꯇꯧꯗꯣꯏꯅꯣ ꯍꯥꯏꯁꯦ?" "ꯑꯩꯗꯤ ꯄꯥꯛꯅꯝ ꯆꯥꯒꯜꯂꯤꯗꯅ ꯑꯗꯨ ꯍꯥꯏꯕꯅꯤꯗ꯫ ꯅꯃꯥꯅ ꯄꯥꯛꯅꯝ ꯑꯄꯦꯠꯄ ꯆꯥꯒꯦ ꯍꯥꯏꯅꯤ, ꯑꯩꯅ ꯄꯥꯛꯅꯝ ꯑꯀꯟꯕ ꯆꯥꯅꯤꯡꯉꯤ꯫ ꯅꯃꯥꯒꯤ ꯃꯔꯩꯁꯤꯒ ꯑꯗꯨ ꯍꯥꯏ ꯋꯥꯅꯤꯗ." "ꯍꯣ ꯃꯔꯩꯁꯦ ꯑꯩ ꯈꯛꯇꯔꯣ ꯇꯧꯔꯤꯁꯦ? ꯑꯩꯅ ꯑꯄꯦꯠꯄ ꯆꯥꯅꯤꯡꯕꯗ ꯄꯥꯛꯅꯝ ꯀꯜꯍꯜꯂꯣꯅ ꯃꯔꯩ ꯇꯧꯔꯤꯕꯁꯤꯕꯨ ꯅꯪ ꯅꯠꯇ꯭ꯔꯣ?" "ꯍꯩ, ꯄꯥꯛꯅꯝ ꯑꯄꯦꯠꯄ ꯆꯥꯔꯤꯗꯨꯗꯤ ꯅꯪꯅ ꯅꯁꯥ ꯁꯣꯟꯖꯕꯒꯤ ꯆꯥꯖꯕꯅꯤ, ꯅꯌꯥ ꯌꯥꯖꯗꯕꯒꯤ." "ꯍꯣ ꯑꯩꯗꯤ ꯌꯥ ꯀꯩꯁꯨ ꯇꯧꯖꯗꯦ, ꯄꯥꯛꯅꯝꯗꯣ ꯀꯟꯁꯤꯟꯗ꯭ꯔꯤꯉꯩ ꯑꯄꯦꯠꯄꯗꯣ ꯈꯔ ꯍꯦꯛ ꯂꯧꯊꯣꯛꯂꯝꯃꯨ, ꯈꯥꯏꯗꯣꯛꯂꯝꯃꯨ ꯍꯥꯏꯔꯨꯕ ꯑꯗꯨ ꯈꯛꯀꯤ ꯋꯥꯅꯤ꯫ ꯃꯁꯤꯗꯕꯨ ꯀꯔꯤꯗ ꯈꯠꯅꯅꯤꯡꯉꯥꯏ ꯂꯩꯒꯦ? ꯍꯩ, ꯄꯥꯛꯅꯝ ꯍꯧꯕꯕꯨ ꯃꯨꯟꯗ꯭ꯔꯤꯉꯩ ꯅꯨꯃꯤꯠ ꯈꯨꯗꯤꯡꯒꯤ ꯄꯦꯠꯂꯤꯉꯩ ꯂꯧꯊꯣꯛꯑꯗꯨꯗꯤ ꯑꯩꯁꯤꯕꯨ ꯅꯪꯒꯤ ꯂꯨꯈꯥꯛ ꯄꯤꯖꯗꯣꯏꯔꯣ ꯍꯥ? ꯑꯩꯅ ꯃꯄꯥꯗ ꯂꯨꯈꯥꯛ ꯆꯥꯎꯅ ꯊꯝꯂꯝꯕꯔꯣ? ꯃꯤꯁꯨ ꯏꯔꯨ ꯃꯥꯏꯊꯖꯔꯒ ꯆꯥꯛ ꯏꯁꯤꯡ ꯁꯦꯡꯅ ꯊꯣꯡꯖꯔꯤꯅꯤ ꯃꯧꯁꯨ." ꯁꯣꯝꯗ ꯇꯦꯂꯦꯝꯕꯅ "ꯏꯃꯥꯅ ꯑꯕꯦꯝ ꯅꯪꯁꯦ ꯊꯥꯒꯠꯈ꯭ꯔꯦꯍꯦ." "ꯇꯥꯝꯆꯥ, ꯏꯃꯥꯒꯤꯁꯦ ꯑꯩꯉꯣꯟꯗ ꯇꯤꯀꯤ ꯄꯤꯖꯔꯤꯅꯤ." ꯁꯣꯝꯗ ꯈꯣꯃꯩꯅ "ꯀꯔꯤ? ꯏꯃꯧꯅ ꯏꯔꯨ ꯃꯥꯏꯊꯖꯗꯅ ꯊꯣꯡ ꯊꯥꯛꯂꯤꯕ ꯆꯥꯛ ꯏꯁꯤꯡ ꯄꯥꯛꯅꯝꯗꯨꯕꯨ ꯃꯨꯟꯗ꯭ꯔꯤꯉꯩꯗ ꯅꯪꯅ ꯍꯥꯟꯅ ꯍꯦꯛꯇ ꯈꯥꯏꯗꯣꯛꯂꯒ ꯆꯥꯕ ꯌꯥꯕ꯭ꯔꯅꯦ ꯍꯥ? ꯑꯀꯣꯟ ꯑꯍꯟ ꯈꯔꯁꯨ ꯈꯪꯉꯨꯅꯦ."
ꯍꯣ ꯑꯀꯣꯟ ꯑꯍꯟ ꯍꯥꯏꯕ ꯂꯩꯇꯦ ꯁꯤꯗꯤ ꯑꯩꯅ ꯆꯥꯔꯤꯁꯦ ꯑꯩꯒꯤ ꯆꯥꯕ ꯌꯥꯕ ꯑꯃꯨꯟꯕꯗꯣ ꯑꯗꯨꯅꯤ ꯄꯥꯛꯅꯝ ꯑꯀꯟꯕꯗꯒꯤ ꯑꯄꯦꯠꯄꯅ ꯃꯨꯟꯕ ꯍꯥꯜꯂꯦ ꯑꯩꯒꯤꯗꯤ ꯑꯗꯣ ꯑꯩꯒꯤ ꯈꯥꯏꯗꯣꯛꯆꯒꯦ ꯍꯥꯏꯖꯕꯅꯦ ꯑꯩꯒꯤꯗꯤ ꯃꯨꯟꯖꯔꯦ ꯌꯥꯖꯔꯦ ꯈꯟꯖꯕꯗꯨꯅꯤ ꯑꯩꯅ ꯈꯥꯏꯗꯣꯛꯆꯍꯧꯔꯤꯕꯗꯣ ꯀꯔꯤꯅꯣꯅꯦ ꯃꯁꯤꯕꯣ ꯃꯀꯣꯛ ꯃꯃꯩ ꯁꯝꯅꯗꯕ ꯋꯥ ꯉꯥꯛꯇ ꯉꯥꯡꯂꯤꯕꯁꯤꯕꯣ ꯃꯥꯒꯤꯁꯤꯕꯨ ꯃꯔꯩ ꯉꯝꯗ ꯌꯥꯗꯦ ꯀꯥꯏꯗꯨꯔꯥ ꯅꯠꯇꯦ ꯃꯥꯒꯤꯁꯤ ꯃꯅꯤꯡ ꯃꯃꯥꯡ ꯑꯃꯠꯇ ꯁꯝꯅꯗ꯭ꯔꯦ ꯍꯥꯏ ꯋꯥꯅꯤ ꯉꯥꯡꯂꯤꯕꯁꯦ ꯈꯧꯃꯩꯒꯤ ꯅꯨꯄꯤ ꯖꯨꯕꯣꯇꯤꯗꯣ ꯃꯅꯤꯡ ꯃꯃꯥꯡ ꯑꯃꯠꯇ ꯁꯝꯅꯗꯕ ꯃꯔꯩ ꯈꯔ ꯇꯧꯔꯝꯂꯒ ꯃꯥꯅ ꯆꯥꯔꯤꯕ ꯆꯥꯛꯇꯨ ꯂꯨꯈꯥꯛ ꯁꯤꯡꯖꯤꯜꯂꯒ ꯆꯥꯛꯆꯥꯐꯝꯗꯣ ꯋꯥꯏ ꯀꯣꯔꯣꯛ ꯑꯣꯏꯅ ꯇꯩꯊꯣꯛꯂꯝꯂꯒ ꯂꯨꯈꯥꯛꯇꯣ ꯃꯅꯤꯡꯂꯣꯝꯗ ꯄꯨꯊꯣꯔꯛꯏ ꯇꯨꯀꯨ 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 ꯃꯁꯤꯅ ꯑꯃꯨꯛ ꯀꯗꯣꯝꯗ ꯆꯠꯈ꯭ꯔꯦ ꯃꯃꯤꯡ ꯊꯣꯟꯗꯕ ꯍꯨꯏꯁꯦ ꯂꯩꯀꯥꯏꯅ ꯀꯣꯏꯔꯤꯕ ꯑꯗꯨꯒ ꯅꯣꯡꯃꯇ ꯀꯥꯟꯅꯕ ꯆꯥꯕ ꯌꯥꯕ ꯀꯔꯤꯃꯠꯇꯁꯨ ꯆꯦꯜꯂꯛꯇꯕ ꯅꯪ ꯑꯣꯏꯅ ꯍꯥꯠꯅꯤ ꯑꯩꯅ ꯉꯁꯤ ꯍꯩ ꯍꯨꯏ ꯐꯥꯎꯕ ꯃꯃꯤꯡ ꯊꯣꯟꯕ ꯍꯩꯇꯕ ꯅꯪꯅ ꯅꯃꯧ ꯅꯨꯄꯤꯒ ꯀꯧꯅꯅꯤ ꯀꯥꯏꯗꯨꯗꯤꯅꯦ ꯑꯣꯏꯔꯔꯣꯏꯗꯕ ꯋꯥꯔꯤꯅꯤꯀꯣ ꯏꯕꯣ ꯍꯣ ꯑꯩꯅ ꯊꯣꯟꯅꯤꯡꯕ ꯃꯃꯤꯡ ꯑꯃ ꯂꯩꯌꯦ ꯑꯗꯨ ꯊꯣꯟꯗ꯭ꯔꯤ ꯐꯥꯎꯕ ꯑꯩꯅ ꯂꯣꯏꯕ ꯍꯨꯏ ꯑꯃꯠꯇ ꯃꯃꯤꯡ ꯊꯣꯟꯈꯤꯔꯣꯏ ꯈꯃꯩꯗ ꯃꯥꯒꯤ ꯀꯥꯗ ꯈꯨꯗꯩ ꯍꯣꯡꯂꯝꯕꯗꯒꯤ ꯐꯃꯨꯡꯗ ꯐꯝꯂꯒ ꯅꯣꯛꯂꯤ ꯑꯁꯨꯛ ꯌꯥꯝ ꯖꯨꯠ ꯆꯥꯗꯕ ꯅꯨꯄꯤꯁꯤꯕꯣ ꯃꯈꯥ ꯇꯥꯖꯔꯣꯏ ꯑꯕꯦꯝ ꯑꯩꯈꯣꯏ ꯏꯃꯥꯅ ꯍꯨꯏꯗ ꯊꯣꯟꯅꯤꯡꯕ ꯃꯃꯤꯡ ꯑꯃ ꯂꯩ ꯍꯥꯏꯁꯦ ꯑꯩꯅ ꯂꯪꯐꯩ ꯆꯠꯈ꯭ꯔꯤꯀꯥꯟ ꯍꯨꯏꯗ ꯀꯧꯔꯝꯗꯣꯏꯖꯥꯠꯂꯣ ꯀꯔꯤ ꯃꯃꯤꯡꯅꯣ ꯍꯥꯏꯁꯦ ꯇꯥꯝꯆꯥ ꯏꯃꯥꯅ ꯍꯨꯏꯗ ꯊꯣꯟꯗꯣꯏꯁꯦ ꯄꯥꯃꯨꯕꯤ ꯄꯥꯃꯨꯕꯤ ꯀꯥꯏꯅ ꯀꯧꯔꯛꯇꯣꯏꯖꯥꯠꯂꯥ ꯍꯥꯏꯕ ꯃꯥꯒꯤ ꯍꯨꯏꯁꯤꯗ ꯑꯗꯨꯝꯅꯒ ꯀꯧꯔꯛꯑꯗꯤ ꯑꯩꯗꯤ ꯍꯨ ꯄꯤꯖꯔꯦꯗꯅ ꯀꯔꯤ ꯏꯃꯥꯕꯨ ꯍꯨ ꯄꯤꯖꯔꯒ ꯍꯥꯠꯅꯤ ꯍꯥꯏꯕ ꯑꯩ ꯂꯪꯐꯩ ꯆꯠꯂꯔꯣꯏ ꯑꯗꯨꯗꯤ ꯀꯗꯥꯏ ꯑꯩꯒꯤ ꯈꯥꯎꯗ ꯍꯥꯞꯄ ꯄꯣꯠꯆꯩꯁꯤꯡꯗꯣ ꯂꯣꯏꯅ ꯑꯝꯇ ꯂꯧꯊꯣꯔꯛꯑꯣ ꯑꯁ ꯏꯃꯥ ꯅꯠꯇꯤꯌꯦ ꯑꯩꯅ ꯍꯨ ꯄꯤꯖꯅꯤ ꯍꯥꯏꯁꯦ ꯍꯨꯏꯅꯦ ꯁꯣꯝꯗ ꯈꯣꯃꯩꯗꯣ ꯑꯋꯥꯡꯒꯤ ꯀꯥꯔꯣꯝꯗ ꯌꯦꯡꯂꯒ 이베마 ꯀꯔꯤ ꯏꯟꯁꯥꯡ ꯊꯣꯡꯉꯤ 바지 ꯉꯥ ꯊꯣꯡꯉꯦ ꯅꯪꯒꯤ 이싱ꯗ ꯉꯥ ꯌꯣꯛꯄ ꯃꯥꯟꯕ ꯉꯥ ꯈꯨꯊꯣꯡꯗꯣ ꯇꯧꯔꯝꯗꯣꯏꯔꯥ ꯑꯩꯅ ꯐꯅ ꯑꯀꯟꯕ ꯆꯥꯔꯁꯨ ꯑꯗꯨꯒꯤ ꯏꯟꯁꯥꯡꯗꯨꯗꯤ ꯆꯥꯕ ꯀꯤꯀꯣ ꯆꯈꯥꯎꯗꯒ ꯉꯥꯗꯣ 이로ꯏꯔꯛꯀꯗꯕ ꯃꯥꯜꯂꯤ 바지 ꯑꯗꯨꯗꯤ 이마ꯅ ꯊꯣꯡꯕ ꯅꯨꯃꯤꯠꯅꯦ 이마ꯗꯤ ꯃꯨꯟꯗꯕ ꯆꯥꯕ ꯌꯥꯝ ꯄꯥꯝꯕꯒꯤ ꯃꯥꯅ ꯃꯨꯟꯗ꯭ꯔꯤꯀꯥꯟ ꯆꯥꯁꯦꯅ ꯑꯗꯨꯃꯥꯏꯅ ꯇꯧꯈꯤꯕ ꯏꯟꯁꯥꯡꯅꯦ ꯍꯣꯏꯅꯦ ꯅꯣꯏꯒꯤ ꯑꯗꯨꯃꯥꯏꯅ ꯇꯧꯕ ꯏꯟꯁꯥꯡꯗꯣ ꯑꯗꯨꯃꯥꯏꯅ ꯊꯣꯡꯒꯅꯨꯅꯦ ꯅꯃꯥꯒꯤ ꯉꯥꯗꯤ ꯈꯣꯡꯉꯥꯝꯄꯨꯜꯗ ꯌꯣꯛꯑꯒ ꯑꯗꯨꯝ ꯊꯝꯕꯤꯌꯨ 마디 통드라서 이싱ꯗꯒꯤ ꯂꯧꯊꯣꯛꯂꯒ ꯑꯗꯨꯝ ꯆꯥꯎ ꯍꯥꯏꯌꯨ 마디 문ꯗꯕ ꯑꯍꯤꯡꯕ ꯆꯥꯕ ꯌꯥꯝ ꯄꯥꯝꯖꯕꯅꯤ ꯐꯅꯕꯨ ꯌꯦꯡꯕ ꯅꯨꯡꯉꯥꯏꯅꯤ ꯍꯧꯗꯣꯡꯅ ꯉꯥ ꯑꯍꯤꯡꯕ ꯆꯥꯕ ꯃꯥꯜꯂꯗꯅ ꯃꯆꯤꯟꯕꯥꯜꯒꯗꯣ ꯏꯒ ꯄꯨꯝꯇꯩ ꯇꯩꯔꯗꯅ 바지 ꯑꯗꯨꯗꯤ ꯑꯩꯗꯤ ꯌꯦꯡꯕ ꯀꯤꯅꯤꯌꯦ ꯑꯕꯦꯝ ꯁꯤ ꯌꯧꯔꯗꯤ ꯅꯪꯅꯦ 바지ꯒꯤꯁꯦ ꯈꯨꯝꯃꯨꯔꯅꯨ 바지ꯅ ꯂꯨꯅ ꯇꯧꯅꯕꯅꯦꯅ ꯌꯥꯅꯕꯅꯦꯅ ꯃꯤ ꯁꯤꯕ ꯌꯥꯕ ꯐꯥꯒꯤꯁꯤꯗꯗꯤꯅꯦ ꯅꯪ ꯃꯇꯦꯡꯒ ꯄꯥꯡꯁꯤꯜꯂꯨꯔꯅꯨꯀꯣ ꯍꯣꯏ ꯇꯥꯝꯆꯥ ꯑꯩ ꯈꯨꯝꯃꯔꯣꯏꯒꯦ ꯑꯌꯨꯛꯅꯤ ꯇꯦꯂꯦꯝꯕꯗ ꯃꯤꯡꯁꯜꯗ ꯌꯦꯡꯂꯒ ꯁꯝꯆꯦꯠ ꯍꯥꯠꯅ 이마ꯒ 바지ꯒ ꯍꯧꯒꯠꯈ꯭ꯔꯕꯣ ꯍꯧꯒꯠꯈ꯭ꯔꯕꯅꯤ ꯑꯣ ꯑꯗꯣ ꯑꯉꯥꯡꯁꯦ ꯊꯝꯂꯝꯂꯒ ꯆꯠꯇꯣꯏꯁꯤꯕꯨ ꯑꯩꯕꯨ ꯑꯉꯥꯡꯗꯣ ꯌꯦꯡꯂꯨꯔꯅꯣ ꯑꯗꯨꯝ ꯆꯠꯅꯕ ꯇꯧꯕꯤꯔꯣ ꯀꯨꯏꯅ ꯂꯩꯗꯧꯕꯁꯨ ꯅꯠꯇꯕꯁꯤꯕꯨ ꯃꯤꯀꯨꯞ ꯑꯃꯇ ꯊꯥꯗꯣꯛꯅꯕ ꯌꯥꯗꯕꯗꯣ ꯀꯃꯥꯏꯅ ꯊꯥ ꯑꯃ ꯊꯥꯗꯣꯛꯂꯒ ꯃꯤꯔꯝꯗꯨꯗ ꯂꯩꯕ ꯉꯝꯗꯣꯏꯅꯣ ꯑꯩꯕꯣ ꯄꯨꯟꯁꯤꯅꯦ ꯑꯗꯨꯒ ꯇꯥꯝꯆꯥꯁꯨ ꯅꯨꯄꯥꯅꯦ ꯅꯨꯄꯥ ꯍꯥꯏꯁꯤꯗꯤ ꯌꯨꯝ ꯈꯔꯗꯤ ꯊꯥꯗꯣꯛꯂꯒ ꯆꯠꯄ ꯇꯥꯕꯅꯤ ꯊꯥ ꯑꯃ ꯑꯉꯥꯡ ꯎꯔꯨꯗꯕꯗꯨꯅ ꯑꯩꯈꯣꯏ ꯑꯍꯨꯝꯒꯤ ꯃꯔꯤ ꯍꯦꯟꯅ ꯆꯠꯀꯗꯣꯏꯅꯤ ꯑꯗꯨꯅꯦ ꯑꯩꯅ ꯌꯥꯝ ꯀꯤꯔꯤꯁꯦ ꯑꯉꯥꯡꯗꯨꯗꯤ ꯐꯔꯦ ꯑꯗꯣ ꯅꯪꯅꯦ ꯑꯩꯅ ꯌꯥꯝ ꯄꯥꯈꯠꯂꯤꯁꯦ ꯀꯩꯒꯤ ꯑꯩꯗꯤ ꯀꯩꯒꯤ ꯍꯥꯏꯗꯤ ꯅꯁꯛꯅ ꯐꯖꯔꯦꯗꯣ ꯅꯄꯨꯔꯣꯏꯕꯅ ꯂꯪꯐꯩꯗ ꯆꯠꯈ꯭ꯔꯦ ꯑꯩꯅ ꯍꯜꯂꯛꯄꯗ 이마ꯒ 바지ꯒꯅ 이마ꯎꯗꯤ ꯀꯨꯏꯔꯦ ꯑꯇꯣꯞꯄ ꯅꯨꯄꯥꯗ ꯃꯌꯨꯝ ꯄꯥꯟꯈꯤꯕ ꯀꯥꯏꯅ ꯍꯥꯏꯔꯛꯂꯗꯤ ꯑꯁ ꯇꯥꯝꯆꯥ ꯅꯪꯒꯤ ꯋꯥꯔꯤꯗꯣ ꯑꯩ ꯌꯥꯝ ꯍꯩꯅꯗ꯭ꯔꯦ ꯏꯁꯥꯁꯦ ꯊꯨꯛ ꯊꯨꯛ ꯂꯥꯎꯕ ꯐꯥꯎꯋꯦ ꯑꯍꯜꯁꯤꯡꯅ ꯇꯥꯔꯒ ꯍꯪꯒꯣꯏꯔꯅꯤ ꯏꯕꯥꯅꯤꯒꯤ ꯋꯥꯔꯤꯁꯦ 이베마 ꯍꯧꯖꯤꯛꯀꯥꯟ ꯃꯧꯁꯤꯡꯒꯤ ꯃꯑꯣꯡꯁꯦ ꯁꯨꯝ ꯍꯥꯏꯕꯩ ꯋꯥꯅꯤ ꯅꯨꯄꯥ ꯃꯌꯨꯝꯗ ꯂꯩꯕꯗ ꯅꯤꯡꯕ ꯈꯔ ꯊꯨꯡꯂꯛꯇꯕꯗ ꯃꯌꯨꯝ ꯍꯦꯛꯇ ꯄꯥꯟꯊꯣꯛꯈꯤꯅꯦ ꯑꯗꯨꯏ ꯍꯥꯏꯔꯤꯅꯤ ꯍꯣ ꯃꯌꯨꯝ ꯄꯥꯟꯊꯣꯛꯈ꯭ꯔꯤꯗꯣ ꯅꯨꯄꯤꯗꯨꯅ ꯅꯨꯄꯥꯗꯨꯗ ꯄꯦꯟꯗꯕ ꯌꯥꯝ ꯂꯩꯔꯝꯅꯤ ꯑꯗꯨꯏꯅꯤ ꯅꯨꯄꯥ ꯅꯨꯄꯤ ꯑꯅꯤꯃꯛ ꯂꯣꯏꯅ ꯁꯣꯏ ꯑꯗꯨꯅ ꯅꯪꯗꯅꯦ ꯃꯤꯒꯤ ꯃꯇꯧ ꯇꯝꯂꯨꯅꯨ ꯑꯩꯕꯨ ꯂꯨꯅꯗ ꯇꯧꯕꯤꯌꯨ ꯏꯃꯨꯡꯗꯒꯤ ꯈꯣꯃꯩꯅ
ꯑꯩꯕꯨ ꯃꯄꯥꯟꯗ ꯑꯃꯨꯛꯇ ꯊꯣꯛꯂꯛꯀꯦ ꯍꯥꯏꯕꯨ ꯅꯣꯏꯒꯤ ꯋꯥꯔꯤꯗꯣ ꯑꯩꯕꯨ ꯇꯥꯕ ꯏꯀꯥꯏꯔꯦꯅꯦ ꯑꯩꯕꯨ ꯈꯣꯡꯃꯩꯒꯤ ꯃꯅꯤꯡꯗꯒꯤ ꯖꯨꯕꯣꯇꯤꯅ ꯍꯣ ꯁꯤꯗ ꯀꯔꯤ ꯏꯀꯥꯏꯅꯤꯡꯉꯥꯏ ꯂꯩꯒꯦ ꯈꯟꯅ ꯅꯩꯅꯕ ꯏꯀꯥꯏꯅꯔꯤꯉꯩ ꯃꯤꯒꯤ ꯃꯃꯧ ꯀꯌꯥ ꯄꯥꯈꯪꯗ ꯆꯦꯟꯅꯈ꯭ꯔꯦ ꯃꯃꯥ ꯌꯥꯝꯅ ꯂꯦꯝꯖꯗꯕ ꯋꯥꯔꯤꯁꯦ ꯅꯣꯏ ꯑꯍꯨꯝ ꯁꯥꯟꯅꯍꯧꯔꯒꯦꯔꯥ ꯌꯨꯝꯒꯤ ꯑꯍꯜ ꯂꯃꯟ ꯇꯥꯕ ꯌꯥꯕ ꯇꯧꯅꯕ ꯌꯥꯕ ꯐꯥꯒꯤ ꯍꯥꯏꯕ ꯑꯃ ꯇꯥꯅꯕ ꯌꯥꯕ ꯋꯥ ꯍꯥꯏꯕ ꯑꯃ ꯂꯩꯕꯅꯤꯀꯣ ꯏꯃꯧꯅ ꯑꯇꯣꯞꯄ ꯅꯤꯄꯥ ꯑꯃꯗ ꯆꯦꯟꯈꯤꯕꯒꯤ ꯋꯥꯔꯤꯕꯨ ꯐꯥꯒꯤꯅꯦꯅꯕꯨ ꯅꯣꯏ ꯅꯄꯥꯅ ꯇꯥꯕ ꯉꯝꯒꯗ꯭ꯔꯅꯦ ꯍꯥ ꯃꯧꯗꯨ ꯏꯀꯥꯏꯔ ꯃꯥꯜꯂꯦ ꯃꯆꯤꯜ ꯈꯨꯝꯃꯒ ꯂꯩ ꯇꯥꯟꯖꯥꯗꯨꯗ ꯑꯉꯥꯡꯁꯨ ꯍꯧꯔꯛꯏ ꯃꯧ ꯄꯥꯃꯨꯕꯤꯗꯣ ꯑꯉꯥꯡꯒꯤ ꯃꯅꯥꯛꯇ ꯆꯦꯟꯁꯤꯟꯈ꯭ꯔꯦ ꯈꯣꯡꯃꯩꯅ ꯌꯦꯡꯉꯨꯇꯨ ꯏꯀꯥꯏꯕ ꯌꯥꯕ ꯐꯥꯒꯤ ꯑꯣꯏꯔꯤ ꯇꯧꯔꯤꯅꯤ ꯃꯧꯁꯤꯅ ꯏꯀꯥꯏꯔꯤꯕꯁꯦ ꯕꯥꯖꯤ ꯑꯩꯁꯨ ꯕꯥꯖꯤꯗ ꯀꯩꯅꯣꯝ ꯍꯥꯏꯒꯦ ꯇꯧꯔꯝꯂꯤꯅꯤ ꯋꯥꯔꯤꯗꯤ ꯊꯩꯗꯣꯛꯄ ꯍꯩꯈ꯭ꯔꯕ ꯅꯪꯁꯨ ꯀꯔꯤ ꯋꯥꯅꯣ ꯍꯥꯏꯌꯨ ꯇꯥꯁꯤ ꯕꯥꯖꯤꯒ ꯏꯃꯥꯒ ꯈꯠꯅꯗꯅꯕ ꯑꯩ ꯍꯜꯂꯛꯇ꯭ꯔꯤ ꯐꯥꯎꯕꯗꯤ ꯄꯥꯛꯅꯝꯗꯣ ꯃꯇꯝ ꯈꯔ ꯆꯥꯔꯝꯈꯤꯅꯨ ꯄꯥꯛꯅꯝꯗꯤ ꯀꯔꯤꯒꯤ ꯆꯥꯔꯣꯏꯗꯧꯔꯤꯕ ꯕꯥꯖꯤ ꯄꯥꯛꯅꯝ ꯃꯨꯜꯂꯤ ꯃꯨꯟꯗꯦ ꯄꯦꯠꯂꯦꯒ ꯄꯦꯠꯇꯦꯒ ꯈꯠꯅꯕꯗ 이마나 아뱀세 후이나 ꯍꯧꯗꯣꯡ ꯆꯤꯛꯂꯒ ꯍꯥꯏꯕꯒꯨꯝ 하이키ꯒꯗ꯭ꯔ 시니 ꯈꯜꯂꯤꯕꯁꯦ ꯍꯩ 이붕어 ꯅꯪꯒꯤ ꯅꯨꯄꯤꯁꯦ ꯅꯪꯅ ꯆꯠꯄꯗ ꯄꯨꯖꯈꯣ ꯀꯔꯤꯅꯣ 이마 ꯄꯥꯛꯅꯝꯗ ꯍꯧꯗ꯭ꯔꯒ ꯂꯣꯏꯔꯦ ꯅꯃꯧ ꯅꯨꯄꯤꯗꯤ ꯑꯩꯅ ꯄꯨꯗ꯭ꯔꯁꯨ ꯌꯥꯏ ꯍꯩ ꯅꯣꯏꯒꯤ ꯄꯨꯕ ꯄꯨꯗꯕ ꯑꯩ ꯈꯪꯗꯦ ꯑꯩ ꯄꯥꯛꯅꯝꯗꯤ ꯅꯨꯃꯤꯠ ꯈꯨꯗꯤꯡꯒꯤ ꯆꯥꯗꯕ ꯌꯥꯔꯣꯏꯀꯣ ꯑꯗꯨ ꯑꯣꯏꯔꯒꯅ ꯕꯥꯖꯤ ꯄꯥꯛꯅꯝꯗꯣ 이마나 ꯃꯇꯝ ꯈꯔ ꯍꯧꯍꯜꯂꯣꯗꯅ ꯑꯗꯨ ꯑꯣꯏꯔꯗꯤ ꯄꯥꯛꯅꯝ ꯃꯨꯜꯂꯤ ꯃꯨꯟꯗꯦ ꯊꯨꯝ ꯌꯥꯛꯏ ꯌꯥꯛꯇꯦꯗꯣ 이마ꯒ 바지가 ꯈꯠꯅꯖꯔꯅꯤ ꯑꯩꯅ ꯌꯨꯝꯗ ꯂꯩꯇ꯭ꯔꯤꯉꯩ ꯄꯥꯛꯅꯝꯒꯤ ꯃꯔꯝꯗꯒꯤ 이마ꯒ 아뱀ꯒ ꯈꯠꯅꯕ 아뱀도 ꯌꯨꯝꯗ ꯂꯩꯕ ꯉꯝꯗꯗꯅ ꯃꯁꯛꯀ ꯐꯖꯔꯦ ꯑꯩꯅ ꯍꯜꯂꯛꯄꯗ 이붕어 이모우디 ꯑꯇꯣꯞꯄꯗ ꯃꯌꯨꯝ ꯄꯥꯟꯈ꯭ꯔꯦꯅꯦ ꯀꯥꯏꯅ ꯑꯉꯥꯡꯗꯨ ꯄꯣꯔꯒ ꯊꯣꯡꯒꯥꯜꯗ ꯑꯩ ꯃꯩ ꯑꯣꯛꯇꯧꯒꯤ ꯃꯩꯈꯦꯠ ꯑꯃ ꯄꯥꯏꯔꯒ ꯑꯩ ꯉꯥꯏꯔꯒ ꯂꯩꯔꯝꯃꯗꯤ ꯇꯥꯝꯆꯥ ꯑꯩ ꯌꯥꯝ ꯍꯪꯒꯣꯏꯀꯣ ꯅꯪꯒꯤ ꯋꯥꯔꯤꯗꯣ ꯑꯩ ꯉꯁꯤ ꯏ ꯀꯥꯔꯛꯇꯅꯀꯣ ꯑꯗꯨ ꯑꯣꯏꯔꯒꯅ ꯄꯥꯛꯅꯝ ꯑꯅꯤ ꯊꯣꯛꯅ ꯅꯝꯍꯟ ꯇꯥꯕꯅꯤꯗꯅ ꯍꯧꯖꯤꯛ ꯅꯃꯥꯒ ꯃꯧꯒ ꯀꯧꯅꯗ꯭ꯔꯤꯁꯦ ꯑꯩꯅ ꯄꯥꯛꯅꯝꯗ ꯊꯨꯝ ꯌꯥꯛꯍꯜꯂꯨꯕꯒꯤ ꯀꯧꯅꯗ꯭ꯔꯤꯅꯤ ꯑꯩꯅ ꯄꯥꯛꯅꯝꯗ ꯊꯨꯝ ꯌꯥꯛꯍꯟꯕꯗꯣ ꯅꯃꯥꯅ ꯈꯜꯂꯤꯕꯁꯤꯅ ꯃꯧꯅ ꯑꯩꯒꯤ ꯃꯤꯆꯪ ꯆꯪꯂꯒ ꯄꯥꯛꯅꯝꯗꯣ ꯊꯑꯣꯏꯅ ꯊꯨꯝ ꯌꯥꯛꯍꯜꯂꯤꯕꯅꯤ ꯁꯤꯅꯤ ꯅꯃꯥꯅ ꯋꯥꯔꯧꯔꯤꯕꯁꯦ ꯑꯗꯨꯒꯤ ꯅꯃꯥꯅ ꯃꯧꯗ ꯍꯨꯏꯅ ꯌꯨꯝꯗ ꯁꯦꯜ ꯊꯧꯕ ꯂꯥꯛꯄ ꯃꯤꯗ ꯈꯣꯡꯕꯗꯧꯅ ꯍꯦꯛꯇ ꯂꯥꯛꯇꯅ ꯈꯣꯡꯖꯤꯜꯂꯨꯕꯗꯒꯤ ꯃꯅꯦ ꯃꯃꯧ ꯀꯧꯅꯗ꯭ꯔꯤꯕꯅꯤ ꯀꯔꯤꯅ ꯃꯄꯥ ꯆꯤꯟꯁꯦ ꯈꯨꯝꯗ꯭ꯔꯗꯤ ꯃꯄꯥꯅ ꯍꯥꯏꯕ ꯉꯥꯛꯇꯅ ꯆꯨꯝꯂꯦ ꯈꯟꯈꯤꯕ ꯇꯥꯔꯦ ꯌꯨꯝꯗ ꯁꯦꯜ ꯊꯧꯕ ꯂꯥꯛꯂꯗꯤ ꯍꯨꯏ ꯊꯧꯖꯤꯟꯕ ꯇꯥꯕꯅꯤ ꯑꯩꯅ ꯍꯨꯏ ꯂꯣꯏꯔꯤꯁꯦ ꯁꯂꯥꯃꯅꯤ ꯁꯪꯗꯒꯤ ꯁꯣꯠꯂꯨꯕ ꯏꯟꯁꯥꯡ ꯅꯥꯄꯤꯁꯤꯡꯒꯤ ꯁꯦꯜ ꯀꯣꯛꯊꯣꯡꯗꯣ ꯊꯧꯕ ꯂꯥꯛꯇꯅꯕꯅꯤ ꯁꯥꯟꯙꯝꯒꯤ ꯃꯪꯂꯦꯝꯕꯤꯁꯨ ꯍꯨꯏ ꯀꯤꯕꯅꯤ ꯃꯥꯒꯤꯁꯨ ꯑꯩꯅ ꯄꯥꯟ ꯁꯪꯕꯥꯏ ꯑꯃ ꯃꯥꯒꯤ ꯏꯪꯈꯣꯜꯗꯒꯤ ꯈꯣꯠꯂꯨꯕꯒꯤ ꯁꯦꯜ ꯄꯤꯗ꯭ꯔꯤꯕꯅꯤ ꯑꯗꯨꯒꯤ ꯁꯦꯜ ꯊꯧꯕ ꯆꯪꯂꯛꯄ ꯀꯤꯅꯕ ꯍꯥꯏꯗꯅ ꯍꯨꯏꯁꯦ ꯊꯑꯣꯏꯅ ꯂꯣꯏꯔꯤꯕ ꯑꯗꯣ 이마나 ꯍꯨꯏ ꯂꯣꯏꯔꯤꯅꯦꯅ ꯍꯨꯏ ꯃꯃꯤꯡꯁꯨ ꯊꯣꯜꯍꯟꯗ꯭ꯔꯦ 이마ꯅꯕ ꯂꯥꯛꯄꯁꯨ ꯍꯨꯏ ꯃꯃꯤꯡ ꯀꯧꯔꯒ ꯊꯦꯝꯃꯒ ꯆꯪꯂꯛꯇꯧꯕꯁꯨ ꯃꯃꯤꯡ ꯊꯣꯟꯗ꯭ꯔꯕꯅꯤꯅ ꯀꯧꯗꯧꯕꯁꯨ ꯈꯪꯗ꯭ꯔꯦ ꯍꯩ ꯍꯨꯏ ꯃꯃꯤꯡ ꯊꯣꯜꯂꯗꯤ ꯁꯥꯟꯙꯝ ꯃꯪꯂꯦꯝꯕꯤꯒ ꯅꯅꯦ ꯁꯂꯥꯃꯅꯤ ꯁꯪꯒꯗꯣ ꯁꯦꯜ ꯊꯧꯕ ꯆꯪꯂꯛꯄꯗ ꯍꯨꯏꯗꯣ ꯀꯧꯔꯒ ꯆꯪꯂꯛꯇꯣꯏꯕ ꯑꯗꯨꯏꯅꯤ ꯍꯨꯏ ꯃꯃꯤꯡ ꯊꯣꯟꯗ꯭ꯔꯤꯕꯁꯦ ꯐꯔꯦ ꯀꯩꯅꯣ ꯅꯪꯅ ꯍꯨꯏꯁꯨ ꯑꯋꯥꯡꯒꯤ ꯈꯦꯗꯥ ꯍꯣꯏꯒꯤ ꯍꯨꯏꯒ ꯃꯆꯨ ꯆꯞ ꯃꯥꯟꯅꯕ ꯑꯃ ꯂꯣꯏꯁꯤꯜꯂꯕꯅꯤꯅ ꯅꯣꯡ ꯐꯥꯗꯣꯛ ꯑꯆꯥꯄꯣꯠ ꯂꯩꯔꯛꯄꯗ ꯑꯩꯈꯣꯏꯒꯤ ꯍꯨꯏꯅ ꯀꯔꯝꯕꯅꯣ ꯃꯣꯏꯒꯤꯅ ꯀꯔꯝꯕꯅꯣ ꯈꯪꯗ꯭ꯔꯕꯅꯤꯅ ꯍꯨꯏꯗ ꯑꯆꯥꯄꯣꯠ ꯄꯤꯖꯗꯧꯁꯨ ꯄꯥꯝꯃꯨꯔꯦꯅꯦ ꯑꯩꯗꯤ ꯀꯅꯥ ꯈꯪꯅꯤ ꯑꯆꯥꯄꯣꯠꯇꯣ ꯄꯤꯖꯧꯔꯒ ꯈꯦꯗꯥꯒꯤ ꯍꯨꯏ ꯑꯣꯏꯔꯝꯕꯁꯨ ꯌꯥꯏꯅ ꯈꯟꯕꯩꯅꯤꯅꯦ ꯕꯥꯖꯤ ꯑꯆꯥꯄꯣꯠꯇꯨꯗꯤ ꯍꯨꯏꯗꯗꯤ ꯄꯤꯖꯧꯔꯅꯨ 이마나 이네 ꯃꯅꯤ ꯁꯪꯗꯒꯤ ꯉꯥꯀꯨꯞ ꯁꯣꯠꯇꯅ ꯇꯣꯠꯂꯒ ꯄꯤꯖꯔꯤꯗꯨꯗꯤ ꯍꯩ ꯃꯤꯉꯣꯟꯗ ꯀꯤꯍꯟꯅꯕ ꯍꯨꯏꯕꯨ ꯃꯄꯥꯡꯒꯜ ꯀꯜꯍꯟꯗꯕ ꯌꯥꯕ꯭ꯔꯅꯦ ꯍꯥ ꯑꯩꯅ ꯃꯤꯒ ꯃꯥꯟꯅꯕ ꯍꯨꯏ ꯂꯣꯏꯔꯤꯕꯁꯤꯁꯨ ꯅꯅꯦ ꯁꯂꯥꯃꯅꯤ ꯁꯪꯒ ꯁꯥꯟꯙꯝ ꯃꯪꯂꯦꯝꯕꯤꯒꯅ ꯁꯦꯜ ꯊꯧꯕ ꯂꯥꯛꯄꯗ ꯍꯨꯏ ꯊꯦꯝꯕꯗ ꯑꯆꯥꯄꯣꯠ ꯄꯤꯖꯗꯅꯕꯅꯤ ꯖꯨꯕꯣꯇꯤ ꯅꯪ ꯑꯩꯈꯣꯏꯒ ꯄꯥꯎ ꯑꯃ ꯏꯐꯥꯎ ꯐꯥꯎꯅꯕ ꯋꯥꯠꯀꯨꯝ ꯇꯧꯏ ꯅꯪꯒꯤ ꯋꯥꯁꯤ ꯃꯅꯤꯡ ꯃꯃꯥꯡ ꯑꯃ ꯏꯁꯝ ꯁꯝꯅꯗꯦ ꯍꯣ ꯁꯦꯜ ꯊꯧꯕ ꯆꯪꯂꯛꯄ ꯌꯥꯅꯕ ꯑꯩꯒꯤ ꯍꯨꯏ ꯊꯦꯝꯕ ꯅꯠꯇꯅ ꯂꯤꯛꯈ꯭ꯔꯕ ꯄꯣꯠ ꯌꯣꯟꯕꯤ ꯑꯅꯤꯗꯨꯅ ꯀꯥꯟꯅꯔꯣꯏꯗꯕ ꯃꯤꯒꯤ ꯍꯨꯏꯗ ꯑꯆꯥꯄꯣꯠ ꯄꯤꯖꯕ ꯍꯧꯅꯗꯦ ꯍꯥꯏꯕꯅꯦ ꯃꯅꯨꯡꯗ ꯃꯧ ꯄꯥꯝꯃꯨꯕꯤꯗꯣ ꯃꯅꯦꯝ ꯖꯨꯕꯣꯇꯤꯅ ꯉꯥꯡꯂꯤꯕ ꯋꯥꯗꯨ ꯇꯥꯕꯗ ꯅꯣꯛꯂꯤ ꯏꯃꯥꯁꯤꯗꯤꯕ ꯑꯩꯗꯤ
Hoi ima. Ai ima ka kauna de ko. As. Ai na hoji ima kau khibado taram doi jala ima na. Ai su sungkau kau roi. Paknam da thumdi baji nei akhan bani. Aduga taina bana ai ngonda taina ba. Adu su nongma khak thum yak pai. Namitu dei ai su ima da kau roi na kau khidra bani. Lakpada ngai ri ba mau da bo adu mai na kanai saulang na ge. Ai namito pukning yam nuksi ja ningo. Mapal da khomai na. Kori na mama. Isu tomba se ngasidi khonjel ama tauna kapida. Nade ibungo. Isu sibo mo na nalaba jala hai wani. Adu ne mapa. Ibungo angang do nang amuta changlaga yenglu so. Maudi ai ga kauna da bani na changba ngamaroi khire. Napa su mamogi ka da changba yarak loi. Ima. Abe ma lei bani kem tawramoi. Abe ma na angang laknari oirini. As basiga ima ga na takhra mali ni. Ai na hojik kapado. As ai kang khada usi hatpa sarga leibana phadong male. Kori no haishiba. Angang lakna babo. Hameng yaw dong no khonglaga lakna brane. Nama phawba ingonda isau langbada. Nongmata sumaina hameng makhol manbadi takhidri. Nama gi san iroi. Chum hangkok hangoi. Okna khongbagi makhol manjarasu. Hameng makhol manbadi amukta takhide. Hoi baji. Ima na hameng khongbagi makhol manjadrabasu. Sakti hameng mali sidi. Sida baji na penbidradi. Baji su ahen bathi bani khala ni aina. Hai. Napa na sa ngasidi. Kasil da ngari ba phi sana ba pangal del sinane. Thuomaga ne. Ha lage da ngasi. Telemba magi thabaki sakhiba chayol ama haire. Khomai da sakhum da chak thiba ngai na. Jubotia. Mon kreda oiba nangsha. Morok to ai me lage piro. Ai phamba da ne nungsang thungba tare. Maudu kauraga chak to thihalo ai ngari lauriye. Jubotia. Mau si masawai sangde haiba nang kaur bro. Ma masawai sangda bai natro nang na chak thongli ba sa. As ho kang na drabani na loi na kaure. Mama. Yum sida leiba nupi sei mauga nangani. Masida anam kanari bani haidana kauna ngangna dabado. Maduna hena ingoda sawalaka doini ko noi anina. Ibani kauna draga nangonda kari sauningai leiriba. Nang kaidana haini. Mawa ma pureba ubada khurum naribani. Adugo nang na ingonda nang ka kaidana ibo. Ho soi khre. Sawradi loina soire. Hai. Noi anina kauna draga. Aingonda. Noi anina pakhol thaine. Mamau na maku bokta kanana pakhol thanai. Ngarang su nanak da taba mairok jagap tu nangolda amukta piro odi haiba ngamdrabani na. Aingonda. Baji. Baji gi manak da tariba mairok jagap tu khongpang na amukta aingonda kaushin biro ka kai na hairibadu. Mau gi do aingonda pakhol siriba natro ha. Mairok jagap ti nanak da leiraga. Adu ba mathong huktaba. Noi ani kaunaradi nangonda haiba taba. Ai sumong na paiba phadi mapa da khuthang taraga lawhalibaduni. Adu buni ni aina hairise. Thaugalonda noi ani na aingonda siriba pakhol sei usitriba natro. Maudu sakhomda changle. Baje angangi chakmai kita hana amukta pibiyo. Angang se chak amukta pijage. Khamai da mauda na fetaw na yenglamnaga juboti da suktok laga. Mama. Isu tombagi changmai do hana amukta kotpi ko. Isu tombado chak lamlam nani. Hoi. Isu sana hana chak pijadaba yade. Chak matam chana hek pija hodabada chak lai hodoini. Isu di sana matum ni ning thau ne. Mapa angang do amukta lawbiro gero. Chak to ai chakhumda inbina ba. Ibema angang do chakhumda puro. Aduga sida namana ilhallo. Aduga nang sak to hana sathoklo. Baji ai iruzaba yadabanina punna chabadu nungaitre. Chak to ai ko na charage. Baji hana sathokpiro. Ibema thamoi senglaga loire. Hoi makuga mamauga sokna samnaba yade haiba laigi waye leiragasu. Aina nangbudi namaga igana pokpa isani khaligo ibema. Aseng amang haibasidi thamoi sengba midubu asengba mi kawi. Amangba mi haibasina thamoi sengdaba mido amangba kawi. Sokna samnaba yadre hairagasu chak phawbudi
ꯄꯨꯟꯅ ꯆꯥꯛꯈꯨꯝꯁꯤꯗ ꯆꯥꯃꯤꯟꯅꯕ ꯌꯥꯏꯅ ꯈꯜꯂꯤ ꯅꯨꯄꯥꯅ ꯍꯥꯟꯅ ꯆꯥꯔꯒ ꯅꯨꯄꯤꯅ ꯀꯣꯟꯅ ꯄꯤꯖꯕ ꯑꯩ ꯄꯥꯝꯗꯦ ꯄꯨꯟꯅ ꯆꯥꯃꯤꯟꯅꯕꯒꯤ ꯅꯨꯡꯁꯤꯅꯕꯗꯣ ꯑꯩ ꯄꯥꯝꯃꯤ ꯅꯠꯇ꯭ꯔꯅꯦ ꯃꯃꯥ ꯑꯩꯅ ꯍꯥꯏꯔꯤꯁꯤ ꯍꯦꯟꯖꯤꯟꯕ ꯌꯥꯎꯕ꯭ꯔꯣ ꯍꯥ ꯍꯣ ꯍꯦꯟꯖꯤꯟꯗꯦ ꯀꯩꯁꯨ ꯑꯀꯥꯏꯕ ꯂꯩꯇꯦ ꯆꯥꯛꯈꯨꯝꯗ ꯄꯨꯟꯅ ꯆꯥꯃꯤꯟꯅꯕ ꯑꯗꯣ ꯑꯩꯈꯣꯏꯅ ꯅꯨꯄꯥ ꯅꯣꯏꯒ ꯁꯣꯛꯅ ꯁꯝꯅ ꯆꯥꯃꯤꯟꯅꯕ ꯌꯥꯗ꯭ꯔꯤꯕꯁꯤꯁꯨ ꯏꯄꯨꯔꯣꯏꯕꯁꯤꯡꯕꯨ ꯏꯀꯥꯏ ꯈꯨꯝꯅꯕ ꯎꯠꯆꯔꯤꯕꯅꯤ ꯍꯦꯔ ꯃꯃꯥ ꯃꯅꯦ ꯃꯀꯨ ꯁꯣꯛꯅ ꯁꯝꯅꯕ ꯌꯥꯗꯦ ꯍꯥꯏꯔꯒꯁꯨ 이붕어가 먹어디 속너 삼나나 짜민나보다 거리수 가이디 가이노 ngasi ꯑꯩꯈꯣꯏꯒꯤ ꯆꯠꯅꯕꯤꯗ ꯆꯥꯃꯤꯟꯅꯕꯗ ꯁꯣꯛꯅ ꯁꯝꯅꯕ ꯌꯥꯗꯕꯒꯤ ꯆꯠꯅꯕꯤ ꯑꯁꯤꯅ ꯃꯇꯩ ꯃꯅꯥꯎꯒꯤ ꯃꯔꯤꯗ ꯍꯪꯒꯣꯏꯅ ꯍꯟꯕ ꯃꯥꯟꯕ ꯃꯔꯤ ꯑꯃ ꯊꯝꯂꯝꯂꯤꯕꯅꯤ ꯅꯨꯄꯤꯒꯤ ꯐꯅꯦꯛ ꯁꯨꯔꯨꯗ꯭ꯔꯁꯨ ꯆꯥꯛ ꯏꯟꯁꯥꯡ ꯐꯥꯎꯕꯗꯤ ꯈꯨꯠꯅ ꯖꯣꯕ ꯖꯣꯕ ꯂꯨꯞꯄꯒ ꯆꯥꯃꯤꯟꯅꯗ꯭ꯔꯁꯨ ꯈꯥꯕꯩꯅ ꯀꯣꯠꯂꯒ ꯆꯥꯃꯤꯟꯅꯕꯗꯤ ꯌꯥꯏ ꯀꯩꯅꯣ ꯁꯤ ꯑꯣꯏꯔꯕꯗꯤ ꯅꯪꯅ ꯑꯩꯉꯣꯟꯗ ꯀꯤꯕꯁꯨ ꯍꯟꯊꯔꯅꯤ खितंग सावबद कीदन चेंथोकपदो अदुसु चेलरoi नंगना चुम्बुदी चुम्मी मपा चामिनबसे याम नुसिनबनी अदो अखोई नुपीगी अमा लई नुपाना खितंग फदोकलुबदा लुना तौसिलुबदा नुपी अखोइना ngamninglakpa नुपादा थवलोन कायरकपा सिगुम्बा पुक्सेल पिक्सिलकपा वाखल अमु अमु खलकपा यावरिये नुपी अखोइदा आइना लेकाइदा माउ खरा तौबदु उबै वानी नुपा अनी अमसु खुदोंबिना लेख्रे मतुगा चाक पुन्ना चामिनरुबगी अदुदी अखोइना नुपी नोइदा ताइनाफम थोकते नुपादुना मागी नुपी खुलोइना अदुगी मखा पोले अहिबु मौ लाक्ट्रिङै इबुङोगा अखोइ हुम पुन्ना पुन्ना चामिनरमद्राने हा अदो नंगपो अइङोंदा इथक कारके तौबा नोंमुते यावख्रब्राने हो मपादा युम पानबा अइ इमु लाइबक फाबा नुपी मालेमदा लैरमलोइ इबुङो अखोइ हुम खक लेमिनबदा नंगना अइङोंदा सोकना समनबा यादेना करिगी इंथोकपगुम नतोमदा चाक चादोइनोना अहिगी चाक पुखम सिंगसिलगा अखोइ अहुम चाक पुन्ना चामिनखिबदो अइने नमितो काउद्री है ममा वरी लेपसे अइ पी तागे तौइ मौदिया मपीबु दैथोले मालिने बाजी मित्ता मैखु चंगबैने अस मिट लोइथोपे बाजी ए चाकती गैस न थोंलगा काइदगी मैखु फरे फरे बाजी अंगांगी चाक पियो अइना सुनुपा चाक हाना इनबिरगा चाकतो चाखमदा बाजी होय चारिकान लापना चारकलगे करिगी लापना चाबनुने नंगना नुंगाइत्रे हाइरगसु नमागा चादौबने करिनो ममा पैथोकलिबदुना ए करिनो मौ नचलदो पैथोकलिबदुना ममा इशु तोंबगी चाकमाइदो हाना अमुता कोलुदना ngaihak leibaga chakhumda khomaido jobotiga launari pamubido angang chak ina ina karino hojik bajigi wariduga amuk taunara isiga pelabani aidi ibunga nangsu namit nana do langkhatana migi launaba se tarano chakse ilakese sigi paknam sidi noi napa gi manak thilaga napa da pijokso ho chaningdraga charuno ai loina chathoke e नंगी सिदी ऐ चादनबा थवैदा पेटहलिबा ओइरे दुदि हो नंगबो चाक ngaibदा नुंसंग थोंगे हाइबदुदा पेटलबा है सिदी पेटपा नतेने खबै मानबि सिदी मुंदबनिने सिदी नै नापा चुजाकतिन मानबदुगी मनाकता थिलगा इल्लु चतु तु कारिनो मपा चानिंगद्रासु थमु याद्रो है चानिंगदबगिनिने ऐने ननाकति इनसिलिबदो चलो नपामदा थिलुचो अदुगा नपाम मया याउदबदुदा इलुचो हो मया याउदब इपागी मनाकतानने थिलुद्रबसु इतोमता चाथोके अदुदि नंगसु पाकनमसि पिजरोइगे अदुदि नतोमता चाबा यानबा नत्रो पाकनमबो अमांगबदोंना पेटहलिदो मौदु मागी कादा अस इमागी खुंगोइसिगा इमादो पाकनमदो याम चाख्रने अदुदि बाजी चाखुमदा जुबोतिदो मखोंग मनाकता तारिबा यांगंगलादा मनम नुंसिना हौबा पाकनमदुदा येंगलगा फरे नंग चाद्रबनिना अइसु हंगोय हल्लबनिना हुइदा पिजा थोके ngasidagiने नतोम पाकनम हौरगा चानौ खमैदा चालुक्ता येंगलगा येंगना तारेदना दुदे अइ हौगले अइगी चालुसै नंगी ममिंग थोंदबा सादम मंगलेंबिगा सलाम मनी संगना सेल थौबा लाकपदा चिकनबा लोइरिबा हुइदुदा पिजो अदुगा ngasiदगी mau masa sengri phawa
ꯄꯥꯛꯅꯝ ꯍꯧꯕ ꯌꯥꯔꯣꯏ ꯅꯇꯣꯝꯇꯒ ꯄꯥꯛꯅꯝ ꯍꯧꯔꯒ ꯆꯥꯔꯝꯂꯕ ꯈꯣꯡꯃꯩꯗꯨ ꯇꯞꯅ ꯍꯧꯒꯠꯂꯒ ꯅꯪꯒꯤ ꯃꯃꯤꯡ ꯊꯣꯟꯗꯕ ꯍꯨꯏꯗꯣ ꯑꯩꯅ ꯂꯩꯀꯥꯏꯒꯤ ꯍꯧꯗꯣꯡ ꯍꯨꯔꯥꯟ ꯍꯥꯠꯂꯒ ꯆꯥꯕ ꯁꯅꯥ ꯃꯆꯥꯒ ꯈꯣꯝꯕꯒꯗ ꯂꯣꯟꯅ ꯄꯤꯊꯣꯛꯈ꯭ꯔꯦ ꯈꯪꯉꯨ ꯃꯧꯗ ꯆꯥꯛ ꯊꯣꯡꯕ ꯌꯥꯈꯤꯁꯅꯨ ꯅꯪ ꯄꯥꯛꯅꯝ ꯑꯄꯦꯠꯄ ꯌꯥꯝ ꯆꯥꯅꯤ ꯅꯪ ꯑꯌꯨꯛꯅꯤ ꯈꯣꯡꯃꯩꯁꯨ ꯂꯩꯇꯦ ꯖꯨꯕꯣꯇꯤꯗ ꯁꯨꯃꯥꯡꯗ ꯐꯧ ꯀꯟꯅ ꯐꯧꯕ ꯂꯥꯛꯅꯔꯤ ꯄꯥꯃꯨꯕꯤꯗꯣ ꯑꯉꯥꯡ ꯄꯨꯕ ꯌꯥꯗꯕ ꯊꯕꯛ ꯑꯃ ꯆꯠꯅꯕ ꯀꯟꯅ ꯂꯣꯏꯁꯤꯜꯂꯤ ꯕꯥꯖꯤꯗꯨꯅ ꯀꯥꯏꯗ ꯆꯠꯈ꯭ꯔꯕꯖꯥꯠꯅꯣ ꯑꯩꯗꯤ ꯑꯉꯥꯡꯁꯦ ꯀꯃꯥꯏ ꯇꯧꯅꯤ 이마수 ꯀꯧꯅꯗꯦ 바지 ꯑꯉꯥꯡꯁꯤꯗ ꯊꯝꯂꯝꯒꯦ ꯑꯩ ꯊꯦꯡꯉꯦ 바지ꯅ ꯍꯥꯏꯐꯦꯠꯇ ꯌꯦꯡꯕꯤꯔꯝꯃꯣ ꯃꯩꯁꯨ ꯂꯩꯕꯅꯦ 바지 ꯍꯩ ꯅꯄꯥ ꯂꯩꯇꯦꯀꯣ ꯑꯉꯥꯡꯗ ꯃꯐꯝ ꯆꯥꯅ ꯁꯤꯟꯅꯔꯝꯃꯨ ꯄꯥꯃꯨꯕꯤꯗꯨ ꯃꯅꯦꯝꯁꯨ ꯕꯣꯗꯤ ꯇꯥꯅꯕ 바지 ꯑꯉꯥꯡꯁꯦ ꯐꯃꯨꯡꯗ ꯊꯝꯂꯝꯒꯦ ꯑꯩ ꯆꯠꯅꯕ ꯇꯧꯔꯒꯦ ꯃꯤ ꯉꯥꯏꯅꯔꯝꯃꯅꯤꯌꯦ ꯍꯩ ꯅꯄꯥ ꯂꯩꯇꯦ ꯈꯪꯅ ꯅꯄꯥ ꯁꯨꯝ ꯀꯧꯔꯅꯨ ꯑꯉꯥꯡꯗꯣ ꯑꯩꯉꯣꯟꯗ ꯁꯤꯟꯅꯔꯝꯃꯨ ꯌꯥꯔꯦ ꯑꯩ ꯈꯨꯠ ꯑꯝꯇ ꯍꯥꯝꯗꯣꯛꯂꯨꯒꯦ ꯑꯩꯅꯕꯨ ꯐꯧꯔꯕ ꯅꯣꯡꯁꯤꯁꯨꯅꯦ ꯃꯪꯁꯤꯜꯂꯛꯂꯗꯕꯅꯤ ꯍꯣꯏ 바지 ꯁꯪꯒꯣꯝꯁꯨ ꯃꯅꯥꯛꯇ ꯂꯩꯍꯧꯔꯕꯅꯦ ꯍꯥꯏꯐꯦꯠꯇ ꯌꯦꯡꯕꯤꯔꯝꯃꯣ ꯍꯩ ꯅꯄꯥꯗꯨꯗꯤ ꯅꯄꯥ ꯂꯩꯔꯀꯥꯟꯗ ꯀꯧꯀꯣ ꯅꯪꯒꯤꯗꯨꯕꯨ ꯀꯌꯥꯝ ꯀꯨꯏꯔꯛꯇꯣꯏꯅꯣ ꯀꯩꯁꯨ ꯌꯥꯝ ꯀꯨꯏꯔꯛꯂꯣꯏꯗ 이nemꯕꯣꯛ 이nemꯕꯣꯛ 하이디 ꯀꯔꯤꯅꯣ 이nemꯕꯣꯛ 하이디 ꯑꯩꯒꯤ ꯅꯨꯄꯥꯒꯤ ꯃꯃꯥꯗꯨꯅꯤ ꯀꯩꯅꯣ 이nemꯕꯣꯛ ꯀꯔꯤꯅꯣꯅꯦ ꯃꯁꯤꯒꯤ ꯃꯧꯁꯤꯕꯣ ꯀꯔꯤꯅꯣ ꯍꯥꯏꯋꯥꯅꯤ ꯅꯪꯅ ꯁꯛ ꯑꯗꯨ ꯌꯥꯝꯅ ꯇꯥꯈꯠꯂꯤꯕꯗꯨꯕꯣ ꯍꯥ ꯀꯔꯤꯅꯣ 이nemꯕꯣꯛꯇ 이nemꯕꯣꯛ ꯀꯧꯗ꯭ꯔꯗꯤ 이마ꯕꯣꯛ ꯀꯧ ꯍꯥꯏꯔꯣ ꯀꯔꯤꯅꯣ ꯑꯍꯟꯅ ꯋꯥꯈꯜ ꯑꯗꯨ ꯌꯥꯝ ꯇꯥꯔꯤꯗꯨꯕꯣ ꯑꯉꯥꯡꯗꯣ ꯐꯃꯨꯡꯗ ꯁꯥꯟꯅꯍꯧꯕꯅꯤ ꯍꯩ ꯅꯪ ꯑꯩꯉꯣꯟꯗ 이마 ꯀꯧꯗ꯭ꯔꯤ ꯐꯥꯎꯕ ꯆꯠꯄ ꯁꯨꯡꯌꯥ ꯌꯥꯔꯣꯏ ꯀꯔꯤꯅꯣ 이nemꯕꯣꯛꯁꯨ ꯑꯩꯉꯣꯟꯗ ꯃꯤꯡ ꯀꯧꯔꯛꯇ꯭ꯔꯤ ꯐꯥꯎꯕ ꯑꯩꯁꯨ ꯁꯨꯡꯀꯧ ꯀꯧꯔꯣꯏ ꯍꯩ ꯅꯪꯒ ꯑꯩꯒ ꯀꯅꯥꯅ ꯍꯜꯂꯤ ꯍꯥ ꯃꯤꯡ ꯀꯧꯕꯗꯣ ꯅꯪꯅ ꯍꯥꯟꯅ ꯀꯧꯗꯧꯕ ꯅꯠꯇ꯭ꯔꯣ ꯀꯔꯤꯅꯣ ꯃꯤꯡ ꯀꯧꯕ ꯍꯧꯕꯕꯨ ꯑꯍꯜ ꯑꯉꯥꯡ ꯍꯥꯏꯕ ꯂꯩꯕ꯭ꯔꯣ ꯍꯥꯟꯅ ꯀꯧꯅꯤꯡꯕ ꯃꯤꯗꯨꯅ ꯍꯥꯟꯅ ꯀꯧꯖꯔꯛꯁꯅꯤ ꯑꯩꯗꯤ ꯍꯧꯖꯤꯛ ꯐꯥꯎꯕꯒꯤ ꯑꯣꯏꯅꯗꯤ ꯀꯧꯅꯤꯡꯗ꯭ꯔꯤ ꯍꯥꯏꯇꯥꯔꯦ ꯑꯗꯨꯗꯤ ꯑꯩꯁꯨ ꯅꯪꯅ ꯑꯩꯉꯣꯟꯗ 이마 ꯀꯧꯗ꯭ꯔꯤ ꯐꯥꯎꯕ ꯑꯉꯥꯡ ꯁꯨꯡꯂꯧꯔꯣꯏ ꯀꯔꯤꯅꯣ 이nemꯕꯣ ꯆꯠꯇꯧꯔꯤꯁꯦ ꯃꯔꯨꯞꯅꯦ ꯉꯁꯤ ꯆꯠꯍꯧꯗꯕꯗ ꯑꯩ ꯐꯪꯂꯣꯏꯗꯣꯏꯅꯤ ꯁꯦꯜꯅ ꯂꯨꯕ꯭ꯔꯣ ꯅꯆꯥꯅ ꯂꯨꯕ꯭ꯔꯣ ꯃꯤꯡ ꯀꯧꯗꯕꯅ ꯂꯨꯕ꯭ꯔꯥ ꯑꯉꯥꯡꯅ ꯂꯨꯕ꯭ꯔꯥ ꯀꯔꯤꯅꯣ 이nemꯕꯣ ngasi marup ahanba haudoine aina ahanba lahudabada mina laukhidone marupto adu oiragana aingonda hana kauraga angang lau hairam natradi aidi angang sulau loroi phare kaino warasu angang se puraga chakhige hai nang chahi ani angang poba pamba yade na haibadu kaurabra ha yadrasu angang lobina ba leitrabadi pukhiba tabane angang su puba yaroi aina aduga ina su angang sunglau loroi Karino inibona khalibu wakhandubo paknamdo aina thawaina yakhange na yakhanbro thumdo nangna yakhange da yakhalloigera paknamdi nangna hobo natro nangna thumthakwa natro ho thumdo bazina yenglaga bazina yarani haikan aina paknamda thumdo thakwa khaktane nangdi paknamdo hobo haije hairadi aingonda hana hanglakpadi kaidoba karino paknam hobabu imungi mi khuting hana hangdobadudi aidi hana khangudre Napada khak hanglido aingonda su hanglamba yadra haiwani aduga aingonda khak hanglamdaba natro ado inemboki su nonganbaga thum yaktaba apet paknam hawiriba natro aido bazina paknam pelena aingonda saukhibro hai nangna paknam apet pa hawbado nangonda taina dine aina apet pa pamaso napa na aingonda tainai ne napa na aingonda nangna paknam pelhalli natra na tainai ne Ado bazigi thumya ko paknam ama pizare inembo ki paknam apet pa ama pizare adudi saudra su yaraba natro inembok na side inembok na engonda kaudabagi kari maram amuk leirage haibane aina khanglise nangna paknam pet pa numitu dagi makha tana aigi apamba paknam apet pa haukrabara napagi akanda ngakta hauraga da napada pijabatani adudi noini khana danaba aisu paknam ani thongna hausi hariduni hai paknam ani thongna hobi wa natene napagi apambada pijabadugi ni aina sauri base adu ai haujiti saudre aduna nang chalamdai sida aingonda kauramu angangdo aina lahounaba maupa mubi de manem jobotegi mareida saura male imungda sauna changkhirami joboti du maudi yenglaga masidi ba
ꯑꯩꯅ ꯍꯥꯟꯅ ꯀꯧꯕꯗꯣ ꯍꯦꯛ ꯏꯀꯥꯏ ꯇꯧꯔꯤꯅꯤ ꯍꯥꯏꯕꯁꯦ ꯃꯁꯤꯒꯤ ꯑꯄꯪꯕꯤꯁꯦ ꯈꯪꯗ꯭ꯔꯤꯅꯦ꯫ ꯑꯩꯒꯤ ꯏꯃꯧꯗꯤ ꯂꯩꯀꯥꯏꯁꯤꯗ ꯑꯇꯥꯡꯕꯤꯅꯤ, ꯃꯤꯅꯁꯨ ꯍꯦꯟꯗꯦ, ꯏꯃꯧꯗꯤ ꯁꯅꯥꯅꯤ, ꯀꯧꯅꯗꯦ ꯍꯥꯏꯕꯒꯤ ꯋꯥ ꯈꯛꯅꯤ꯫ ꯃꯅꯦꯝ ꯃꯀꯨꯒꯤ ꯊꯧꯒꯜꯂꯣꯟ ꯅꯣꯡꯃꯗ ꯆꯤꯊ ꯅꯝꯊꯅ ꯇꯧꯕ ꯅꯠꯇꯦ꯫ ꯁꯥꯎꯔꯒ ꯆꯪꯈ꯭ꯔꯦꯗꯣ꯫ ꯃꯔꯨꯞꯇꯣ ꯑꯩ ꯆꯠꯄꯤꯔꯨꯔꯒꯦ꯫ ꯍꯩꯃꯧ, ꯅꯣꯡ ꯇꯥꯔꯛꯇꯧꯕ ꯃꯥꯜꯂꯤ, ꯃꯔꯨꯞꯇꯣ ꯆꯠꯊꯣꯛꯂꯨꯔꯣ, ꯑꯉꯥꯡꯗꯣ ꯑꯩꯉꯣꯟꯗ ꯁꯤꯟꯅꯔꯝꯃꯨ꯫ ꯉꯁꯤꯁꯨ ꯃꯅꯦꯝ ꯃꯃꯧ ꯀꯧꯅꯕ ꯅꯠꯇ꯭ꯔꯤ꯫ ꯅꯣꯡꯃ ꯁꯨꯃꯥꯡꯗ ꯈꯣꯃꯩꯗꯣ ꯆꯩ ꯑꯃ ꯄꯥꯏꯔꯒ ꯐꯝꯂꯤ꯫ ꯑꯣꯟꯊꯣꯛꯄ ꯂꯥꯏꯕꯛ ꯍꯥꯏꯗꯨꯅꯤ ꯈꯣꯡꯁꯤꯁꯨ꯫ ꯑꯍꯜ ꯑꯣꯏꯔꯛꯂꯕ ꯀꯥꯟꯁꯤꯗ ꯏꯁꯥꯗ ꯑꯁꯣꯛ ꯑꯄꯟ ꯌꯥꯎꯕꯁꯦ ꯍꯛꯆꯥꯡ ꯌꯥꯝꯅ ꯁꯣꯟꯖꯤꯜꯂꯤ꯫ ꯏꯕꯦꯝꯃ, ꯃꯧꯕꯨ ꯂꯩꯇꯕ ꯖꯥꯠꯂꯅꯦ? ꯖꯨꯕꯣꯇꯤ, ꯅꯣꯏꯕꯨ ꯀꯅꯥ ꯑꯃꯠꯇ ꯂꯩꯇꯕ꯭ꯔꯥꯅꯦ? ꯖꯨꯕꯣꯇꯤꯅ ꯆꯥꯛꯈꯨꯝꯗꯒꯤ, ꯍꯣꯏ ꯏꯁꯤꯡ ꯂꯨꯝꯃꯤꯌꯦ, ꯉꯥꯏꯍꯥꯛꯇ ꯉꯥꯏꯌꯣ꯫ ꯀꯨꯏꯁꯨ ꯀꯨꯏꯍꯩ, ꯅꯪꯅ ꯊꯕꯛ ꯇꯧꯕꯁꯦ ꯃꯣꯟꯈ꯭ꯔꯕ꯫ ꯃꯧꯗꯣ ꯑꯃꯨꯛꯇ ꯊꯣꯛꯂꯛꯑꯣ ꯍꯥꯏꯌꯨ꯫ ꯍꯣ, ꯃꯧꯒ ꯑꯩꯒ ꯀꯧꯅꯗꯦ ꯈꯪꯉꯕ ꯅꯠꯇ꯭ꯔꯣ ꯃꯄꯥꯕꯣ? ꯑꯣ, ꯅꯣꯏ ꯑꯅꯤ ꯁꯨꯡꯀꯧ ꯀꯧꯅꯔꯣꯏ ꯍꯥꯏꯕ꯭ꯔꯣ? ꯐꯩ, ꯀꯧꯅꯅꯨ ꯀꯧꯅꯅꯨ꯫ ꯍꯌꯦꯡꯋꯥꯏ ꯁꯤꯔꯀꯥꯟ ꯃꯤꯡꯗꯣ ꯀꯞ ꯀꯞꯇꯅ ꯀꯧꯅꯧ꯫ ꯖꯨꯕꯣꯇꯤꯗꯣ ꯈꯨꯗꯦꯡꯗ ꯏꯁꯤꯡ ꯑꯁꯥꯕ ꯈꯔ ꯍꯥꯞꯄꯒ ꯊꯥꯡꯗꯣꯔꯛꯏ꯫ ꯃꯥꯅ ꯈꯔ ꯑꯉꯥꯡꯅꯤ, ꯃꯥꯅ ꯍꯥꯟꯅ ꯀꯧꯔꯛꯄ ꯀꯩ ꯀꯥꯏꯒꯦ? ꯆꯍꯤ 1.5 ꯍꯦꯜꯂꯝꯂꯅꯤ ꯀꯧꯅꯗꯕ꯫ ꯍꯩ, ꯒꯙꯥ ꯆꯨꯔꯛꯑꯅꯨ ꯅꯪ꯫ ꯀꯥꯟꯅꯗꯕ ꯋꯥ ꯑꯃ ꯑꯅꯤꯒꯤ ꯃꯤꯡ ꯀꯧꯅꯗꯕ ꯁꯥꯔꯤꯗꯣ꯫ ꯂꯩꯀꯥꯏ ꯃꯃꯥꯡꯗ ꯏꯀꯥꯏꯗ꯭ꯔꯣ ꯍꯥ? ꯃꯤ ꯍꯥꯏꯕꯁꯦ ꯄꯨꯛꯆꯦꯜ ꯆꯥꯎꯕꯗꯨꯅ ꯂꯣꯏꯅ ꯇꯤꯟꯅꯕ ꯀꯧꯅꯕ ꯍꯧꯕꯅꯤ꯫ ꯅꯣꯏꯒꯤ ꯑꯗꯨꯒꯨꯝꯕ ꯋꯥꯈꯜ ꯊꯦꯟꯕ ꯅꯋꯣꯡꯗꯨꯗꯤ ꯂꯥꯏꯔꯤꯛ ꯂꯥꯏꯁꯨ ꯇꯝꯂꯛꯇꯕ, ꯃꯤꯔꯛ ꯇꯤꯜꯂꯛꯇꯕ, ꯑꯣꯖꯥ ꯅꯥꯏꯔꯛꯇꯕ ꯀꯧꯏ꯫ ꯍꯣ, ꯑꯩꯗꯤ ꯑꯣꯖꯥ ꯅꯥꯏꯖꯔꯛꯇ꯭ꯔꯦ, ꯑꯣꯖꯥ ꯅꯥꯏꯔꯛꯄ ꯅꯣꯏ ꯃꯁꯦꯜ ꯑꯗꯨꯝ ꯀꯧꯅ ꯉꯥꯡꯅꯖꯧ꯫ ꯌꯥꯔꯦ, ꯅꯪ ꯊꯨꯅ ꯑꯃꯨꯛꯇ ꯆꯪꯈꯣ, ꯅꯠꯇ꯭ꯔꯕꯗꯤꯅꯦ ꯄꯪꯉꯥꯏꯔꯤꯕ ꯆꯩꯁꯨꯁꯤꯅꯅꯦ ꯂꯥꯃꯛꯄ ꯇꯥꯔꯦ ꯁꯣꯏꯗꯅ ꯅꯪ꯫ ꯖꯨꯕꯣꯇꯤꯗꯣ ꯉꯥꯡꯗꯨꯅ ꯆꯪꯈꯤ꯫ ꯈꯣꯃꯩ ꯃꯈꯣꯡ ꯅꯥꯕ ꯐꯠꯇ꯭ꯔꯤꯉꯩ ꯅꯣꯡꯃ ꯖꯨꯕꯣꯇꯤꯗꯣ ꯒꯥꯔꯤ ꯑꯃꯅ ꯊꯣꯝꯂꯝꯃꯤ꯫ ꯖꯨꯕꯣꯇꯤꯗꯣ ꯅꯨꯃꯤꯠ 8ꯅꯤꯃꯨꯛ ꯁꯨꯔꯦ ꯃꯥꯅ ꯂꯥꯏꯌꯦꯡꯁꯪꯗ ꯋꯥꯈꯜ ꯃꯥꯡꯈꯩ ꯋꯥꯟꯊꯗꯨꯅ ꯐꯃꯨꯡꯗ ꯇꯥꯔꯒ ꯂꯩꯔꯤꯕꯗꯣ꯫ ꯖꯨꯕꯣꯇꯤꯗꯣ ꯃꯈꯣꯡ ꯑꯣꯏꯁꯨ ꯇꯦꯛꯂꯤ, ꯁꯔꯨ ꯁꯌꯥꯡ ꯐꯅ ꯌꯥꯝꯅꯁꯨ ꯇꯦꯛꯂꯤ, ꯃꯀꯣꯛꯁꯨ ꯍꯥꯡꯗꯣꯛꯂꯤ꯫ ꯇꯦꯂꯦꯝꯕꯗꯣ ꯃꯄꯥꯒꯤ ꯃꯅꯥꯛꯇ ꯐꯝꯂꯤ꯫ ꯕꯥꯖꯦ, ꯀꯩꯁꯨ ꯄꯥꯈꯠꯀꯅꯨ, ꯆꯩꯅꯥꯈꯣꯜꯅ ꯑꯣꯏꯗꯣꯏꯅꯦ ꯏꯃꯥꯅ ꯋꯥꯈꯜ ꯃꯥꯡꯂꯤꯁꯦ꯫ ꯆꯩꯅꯥꯈꯣꯜ ꯑꯣꯏꯔꯕꯁꯨ ꯀꯨꯏꯃꯟꯗ꯭ꯔꯅꯦ ꯅꯃꯥꯅ ꯋꯥꯈꯜ ꯃꯥꯡꯂꯤꯕꯁꯦ꯫ ꯕꯥꯖꯦ, ꯃꯈꯣꯡꯈꯛ ꯁꯣꯛꯄꯅꯤ, ꯃꯁꯥꯗꯤ ꯀꯩꯝ ꯇꯧꯗꯦ ꯍꯥꯏꯕꯅꯤ ꯃꯣꯏꯅ꯫ ꯀꯩꯁꯨꯕꯨ ꯇꯧꯗ꯭ꯔꯕꯗꯤ ꯐꯩ, ꯑꯗꯨꯕꯨ ꯅꯄꯥꯗꯤ ꯋꯥꯈꯜꯁꯦ ꯌꯥꯝꯅ ꯋꯥꯏꯅꯤ ꯏꯕꯨꯡꯉꯣ꯫ ꯃꯧꯗꯤ ꯀꯗꯥꯏꯗ ꯆꯠꯈꯤ? ꯃꯣꯏ ꯂꯥꯌꯦꯡꯕ ꯃꯤꯅ ꯀꯧꯈꯤꯕꯅꯤ꯫ ꯑꯣ, ꯃꯣꯏꯒꯤꯗꯣ ꯍꯤꯗꯥꯛꯀꯤ ꯑꯣꯏꯔꯝꯅꯤ ꯃꯧ ꯀꯧꯔꯤꯕꯗꯣ꯫ ꯅꯪꯁꯨ ꯍꯥꯏꯐꯦꯠ ꯆꯪꯕꯤꯔꯨꯆꯣꯗꯅ ꯏꯕꯨꯡꯉꯣ꯫ ꯅꯨꯃꯤꯗꯥꯡꯅꯤ꯫ ꯄꯥꯃꯨꯕꯤꯗꯣ ꯇꯦꯂꯦꯝꯕꯒꯤ ꯃꯅꯥꯛꯇ ꯐꯝꯂꯒ ꯇꯦꯂꯦꯝꯕꯒꯤ ꯃꯈꯨꯠꯇ ꯀꯣꯜꯂꯒ ꯀꯞꯂꯤ꯫ ꯇꯥꯝꯆꯥ, ꯑꯩ ꯏꯃꯥ ꯅꯨꯃꯤꯠ ꯑꯃꯨꯛꯇꯪ ꯄꯥꯡꯂꯛꯄ ꯉꯥꯏꯈꯤꯅꯤ, ꯑꯗꯨꯒ ꯏꯃꯥ ꯍꯥꯏꯅ ꯑꯃꯨꯛꯇꯪꯗꯤ ꯏꯃꯥꯅ ꯇꯥꯏꯕꯪꯄꯥꯜ ꯊꯥꯗꯣꯛꯇ꯭ꯔꯤꯉꯩ ꯄꯦꯟꯅ ꯀꯧꯍꯧꯒꯅꯤ ꯇꯥꯝꯆꯥ꯫ ꯑꯕꯦꯝꯃ, ꯑꯩꯗꯤ ꯕꯥꯖꯤꯒꯤ ꯈꯟꯕꯗꯁꯨ ꯌꯥꯝꯅ ꯋꯥꯏ꯫ ꯂꯥꯌꯦꯡꯂꯤꯕ ꯃꯤꯗꯨꯅ ꯊꯥꯔꯛꯄ ꯃꯇꯝꯁꯨ ꯂꯣꯏꯔꯛꯂꯦ꯫ ꯏꯃꯥꯒꯤ ꯍꯤꯡꯕꯒꯤ ꯃꯇꯝ ꯕꯥꯖꯤꯗ ꯍꯥꯏꯕꯁꯨ ꯉꯝꯗꯦ꯫ ꯑꯩ ꯕꯥꯖꯤꯒꯤ ꯈꯟꯕꯗ ꯌꯥꯝ ꯋꯥꯏ ꯑꯕꯦꯝꯃ꯫ ꯇꯥꯝꯆꯥ, ꯑꯩ ꯏꯃꯥꯒꯤ ꯃꯅꯥꯛꯇ ꯂꯩꯅꯤꯡꯉꯦ, ꯂꯥꯛꯑꯣ, ꯏꯃꯥꯒꯤ ꯃꯅꯥꯛꯇ ꯂꯩꯔꯨꯁꯤ ꯂꯥꯛꯑꯣ꯫ ꯀꯔꯥꯏ, ꯈꯨꯠꯇꯨ ꯄꯥꯏꯔꯛꯑꯣ, ꯏꯃꯥꯒꯤ ꯃꯅꯥꯛꯇ ꯆꯪꯁꯤꯜꯂꯣ꯫ ꯅꯁꯥꯗꯣ ꯆꯥꯛ ꯆꯥꯗꯕꯒꯤ ꯌꯥꯝ ꯁꯣꯜꯂꯦ ꯅꯪꯗꯣ꯫ ꯈꯣꯃꯩꯗ ꯖꯨꯕꯣꯇꯤꯒꯤ ꯃꯅꯥꯛꯇ ꯂꯦꯡꯗꯅ ꯐꯝꯂꯛꯂꯤꯕꯁꯤ ꯅꯨꯃꯤꯠ ꯃꯁꯤꯡ ꯌꯥꯝꯂꯦ꯫ ꯄꯥꯃꯨꯕꯤꯒ ꯇꯦꯂꯦꯝꯕꯒꯗꯣ ꯃꯆꯤ ꯂꯦꯡꯗꯅ ꯁꯣꯔ ꯍꯣꯟꯕ ꯂꯦꯞꯄ ꯉꯥꯏꯗꯨꯅ ꯐꯃꯨꯡꯗ ꯂꯣꯡꯅ ꯍꯤꯞꯂꯤꯕ ꯖꯨꯕꯣꯇꯤꯒꯤ ꯐꯃꯨꯡꯗꯨꯒꯤ ꯃꯆꯤꯗ ꯐꯝꯂꯒ ꯄꯥꯃꯨꯕꯤꯅ ꯇꯞꯅ, ꯏꯃꯥ, ꯃꯤꯠ ꯑꯝꯇ ꯄꯥꯡꯉꯣ꯫ ꯑꯗꯣ ꯃꯤꯠ ꯄꯥꯡꯗ꯭ꯔꯁꯨ ꯑꯩꯅ ꯏꯃꯥꯒꯤ ꯄꯥꯏꯔꯤꯕ ꯈꯨꯠꯁꯦ ꯑꯃꯨꯛꯇ ꯂꯦꯡꯉꯛꯑꯣ꯫ ꯏꯃꯥ, ꯑꯩ ꯉꯁꯤꯗꯒꯤ ꯕꯥꯖꯤꯗ ꯄꯥꯛꯅꯝ ꯑꯄꯦꯠꯄ ꯄꯤꯖꯔꯒꯦ꯫ ꯕꯥꯖꯤꯁꯨ ꯄꯥꯛꯅꯝ ꯑꯄꯦꯠꯄ ꯆꯥꯔꯅꯤ ꯍꯥꯏꯕꯅꯤ ꯏꯃꯥ꯫ ꯍꯧꯖꯤꯛꯇꯤ ꯏꯃꯥꯅ ꯍꯥꯏꯕ ꯂꯣꯏꯅ ꯌꯥꯔꯒꯦ꯫ ꯏꯃꯥ, ꯅꯪ ꯑꯩꯈꯣꯏꯒ ꯂꯩꯃꯤꯟꯅꯈꯤꯁꯤ ꯏꯃꯥ꯫ ꯍꯩ ꯖꯨꯕꯣꯇꯤ, ꯅꯪꯕꯨ ꯅꯃꯧꯅ ꯀꯧꯔꯤꯕꯁꯤ ꯑꯃꯨꯛꯇ ꯈꯨꯝꯂꯧꯗꯅ꯫ ꯅꯪꯕꯨ ꯃꯧꯅ ꯅꯪꯉꯣꯟꯗ ꯍꯥꯟꯅ ꯀꯧꯍꯟꯒꯅꯤ ꯍꯥꯏꯕꯗꯥꯏ꯫ ꯅꯃꯧꯅ ꯍꯔꯥꯎ ꯍꯔꯥꯎ ꯀꯧꯔꯒ ꯅꯪꯅ ꯈꯨꯝꯗ꯭ꯔꯕꯗꯤ ꯃꯧꯗ ꯏꯀꯥꯏꯕ ꯄꯤꯕ ꯊꯣꯛꯇ꯭ꯔꯣ ꯅꯪꯕꯣ?
ꯅꯪꯅ ꯑꯩꯉꯣꯟꯗ ꯃꯧꯒ ꯍꯦꯛ ꯈꯟꯅꯕ ꯂꯣꯏꯔꯒ ꯑꯩꯒꯤ ꯏꯃꯧꯗꯤ ꯁꯅꯥꯅꯤ ꯍꯥꯏꯅ ꯑꯩꯉꯣꯟꯗ ꯍꯦꯛ ꯅꯈꯧ ꯄꯣꯡꯅ ꯖꯒꯣꯏ ꯁꯥꯔꯒ ꯍꯔꯥꯎꯅ ꯏꯁꯨ ꯄꯝꯂꯒ ꯏꯁꯨꯗ ꯍꯥꯏꯕꯗꯣ ꯅꯪꯅꯁꯨ ꯑꯃꯨꯛꯇꯪꯗꯤ ꯃꯁꯥ ꯇꯥꯅꯕ ꯍꯥꯏꯔꯝꯃꯨꯗꯅ ꯖꯨꯕꯣꯠꯇꯤ꯫ ꯇꯦꯂꯦꯝꯕꯗꯨ ꯃꯃꯤꯠ ꯑꯅꯤꯗꯒꯤ ꯃꯄꯤ ꯂꯦꯞꯄ ꯂꯩꯇꯅ ꯇꯥꯔꯛꯏ꯫ ꯏꯃꯥꯗꯤ ꯅꯃꯧꯗ ꯀꯧꯗ꯭ꯔꯕꯁꯨ 이마디 ꯑꯩꯉꯣꯟꯗꯒꯤ ꯅꯃꯧꯗꯅ ꯍꯦꯟꯅ ꯂꯨꯅ ꯇꯧꯔꯤꯕꯣꯏꯔꯦꯀꯣ ꯏꯃꯥ꯫ ꯅꯣꯡꯃꯇ ꯏꯃꯥꯅ ꯑꯩꯉꯣꯟꯗ ꯁꯅꯥ ꯍꯥꯏꯗꯕꯗꯣ ꯏꯃꯥꯗ ꯏꯃꯥ ꯐꯥꯎ ꯀꯧꯕ ꯉꯝꯗꯕ ꯅꯃꯧꯁꯤꯗ ꯁꯅꯥ ꯍꯥꯏꯔꯤꯕꯀꯣ ꯏꯃꯥ꯫ ꯄꯥꯃꯨꯕꯤꯗꯣ ꯌꯥꯝ ꯄꯦꯟꯗꯅ ꯍꯤ ꯀꯞꯄꯤ꯫ ꯏꯃꯥ ꯑꯩ ꯉꯁꯤꯗꯤ ꯊꯃꯣꯏꯁꯤ ꯌꯥꯝꯅ ꯋꯥꯔꯦ ꯏꯃꯥ꯫ ꯑꯩꯗꯤ ꯏꯃꯥꯗ ꯑꯣꯏꯅꯖꯕꯅꯦ꯫ ꯑꯩ ꯏꯃꯥꯗ ꯁꯥꯎꯗꯤꯌꯦ ꯅꯣꯡꯃꯇ꯫ ꯊꯥꯖꯔꯒ ꯕꯥꯖꯤꯗ ꯑꯃꯨꯛꯇ ꯍꯪꯕꯤꯔꯝꯃꯣ ꯏꯃꯥ꯫ 이마, 애기 코세 아무것도 빠이로 이마. 애기 코세 아무것도 빠이로. ꯖꯨꯕꯣꯇꯤꯒꯤ ꯁꯣꯔꯥꯠ ꯂꯣꯏꯈ꯭ꯔꯦ꯫ ꯑꯗꯨꯕꯨ ꯃꯧꯄꯥꯃꯨꯕꯤꯗꯣ ꯅꯨꯃꯤꯠ ꯈꯨꯗꯤꯡꯒꯤ ꯃꯅꯦꯝ ꯖꯨꯕꯣꯇꯤꯕꯨ ꯏꯃꯥ ꯍꯥꯏꯅ ꯃꯆꯤꯜꯅ ꯀꯧꯖꯗꯨꯅ ꯈꯣꯡꯃꯩꯒꯤ ꯃꯥꯡꯒꯣꯜꯗ ꯊꯦꯠꯂꯤꯕ ꯖꯨꯕꯣꯇꯤꯒꯤ ꯃꯃꯤꯗ ꯂꯥꯏꯕꯛ ꯀꯠꯆꯔꯝꯃꯤ꯫ ꯈꯣꯡꯃꯩꯁꯨ ꯃꯃꯧꯅ ꯃꯅꯦꯝꯗ ꯂꯥꯏ ꯈꯨꯔꯨꯝꯕ ꯈꯨꯗꯤꯡꯒꯤ ꯃꯁꯨꯕꯨ ꯄꯥꯝꯖꯔꯒ ꯖꯨꯕꯣꯇꯤꯒꯤ ꯃꯃꯤꯗ ꯄꯦꯟꯅ ꯃꯄꯤ ꯇꯩꯊꯣꯛꯂꯒ ꯌꯦꯡꯖꯔꯝꯃꯤ꯫ ꯃꯤꯑꯣꯏ ꯃꯄꯣꯛꯅꯤ, ꯅꯪ ꯑꯩ ꯀꯌꯥꯝ ꯀꯨꯏꯅ ꯍꯤꯡꯒꯅꯤ ꯍꯤꯡꯂꯣꯏ ꯀꯅꯥꯅ ꯇꯝꯕ ꯉꯝꯒꯅꯤ꯫ ꯍꯤꯡꯃꯤꯟꯅꯔꯤꯉꯩ ꯃꯇꯝ ꯈꯔꯁꯤ ꯅꯨꯡꯁꯤꯅ ꯀꯧꯅ ꯉꯥꯡꯅꯗꯨꯅ ꯂꯩꯃꯤꯟꯅꯁꯤ꯫ ꯎꯅꯈꯤꯗ꯭ꯔꯕ ꯃꯇꯨꯡ ꯅꯤꯡꯉꯝꯂꯛꯇꯕꯗꯣ ꯅꯪ ꯑꯩꯒꯤ ꯄꯨꯟꯁꯤꯗ ꯊꯣꯛꯍꯜꯂꯣꯏꯁꯤ꯫ ꯉꯁꯤꯒꯤꯗꯤ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯄꯨꯝꯅꯃꯛꯄꯨ ꯁꯂꯥꯏ ꯁ꯭ꯇꯣꯔꯤ ꯆꯦꯅꯦꯜꯅ ꯑꯃꯨꯛꯀ ꯍꯟꯅ ꯈꯨꯔꯨꯝꯖꯔꯤ꯫